ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯅꯕꯦꯝꯕꯔꯒꯤ ꯇꯥꯔꯤꯛ 30ꯗꯒꯤ ꯗꯤꯁꯦꯝꯕꯔꯒꯤ ꯇꯥꯔꯤꯛ 12 ꯐꯥꯎꯕ ꯑꯩꯈꯣꯏ ꯄꯥꯡꯊꯣꯛꯈꯤꯕ ꯌꯨꯅꯥꯏꯇꯦꯗ ꯅꯦꯁꯟꯁꯀꯤ ꯐ꯭ꯔꯦꯝꯋꯔꯛ ꯀꯣꯟꯐꯔꯦꯟꯁ ꯅꯠꯇ꯭ꯔꯒ ꯀꯟꯚꯦꯟꯁꯟ ꯑꯣꯟ ꯀ꯭ꯂꯥꯏꯃꯦꯠ ꯆꯦꯟꯖ, ꯑꯁꯝꯕꯤꯗ UNFCCC ꯍꯥꯏꯅ ꯈꯪꯅꯔꯤꯕ ꯑꯁꯤꯒꯤ ꯃꯅꯨꯡ ꯆꯟꯅ ꯗꯤꯁꯦꯝꯕꯔꯒꯤ ꯇꯥꯔꯤꯛ 12 ꯑꯔꯣꯏꯕ ꯅꯨꯃꯤꯠꯀꯤ ꯑꯩꯈꯣꯏꯒꯤ ꯀꯣꯟꯐꯔꯦꯟꯁ ꯑꯁꯤꯗ ꯃꯥꯂꯦꯝꯒꯤ ꯂꯩꯄꯥꯛ 195ꯅ, 195 ꯀꯟꯇ꯭ꯔꯤꯁꯅ ꯃꯥꯂꯦꯝꯒꯤ ꯑꯏꯪ ꯑꯁꯥꯒꯤ ꯆꯥꯡ ꯑꯁꯤ ꯆꯥꯗ, ꯇꯦꯝꯄꯔꯦꯆꯔꯁꯦ, ꯑꯁꯥꯕꯒꯤ ꯆꯥꯡꯁꯦ ꯆꯥꯗ, ꯑꯩꯈꯣꯏ ꯗꯤꯒ꯭ꯔꯤꯗ, ꯗꯤꯒ꯭ꯔꯤ ꯁꯦꯜꯁꯤꯌꯁ 2 ꯍꯟꯊꯅꯕꯒꯤ ꯄ꯭ꯂꯥꯟ ꯊꯝꯈ꯭ꯔꯦ꯫ ꯑꯗꯨꯒ ꯍꯥꯏꯔꯤꯕ ꯄ꯭ꯂꯥꯟꯁꯤ ꯍꯥꯏꯔꯤꯕ ꯂꯩꯕꯥꯛ 195ꯁꯤꯅ ꯌꯥꯅꯈ꯭ꯔꯦ꯫ ꯃꯁꯤ ꯌꯥꯅꯈ꯭ꯔꯤꯕꯁꯤ ꯀꯔꯤꯅꯣ? ꯃꯁꯤꯒꯤꯗꯃꯛꯇ ꯀꯔꯤ ꯀꯔꯤ ꯇꯧꯕ ꯃꯊꯧ ꯇꯥꯕꯒꯦ? ꯑꯗꯨꯒ ꯃꯥꯂꯦꯝꯒꯤ ꯑꯣꯏꯅ ꯀ꯭ꯂꯥꯏꯃꯦꯠ ꯆꯦꯟꯖ, ꯑꯏꯪ ꯑꯁꯥꯒꯤ ꯐꯤꯕꯝꯗ ꯑꯑꯣꯟꯕ ꯂꯥꯛꯏꯁꯤ ꯀꯔꯝꯅ ꯂꯥꯛꯏꯕꯅꯣ? ꯃꯁꯤꯗꯒꯤ ꯀꯔꯝꯅ ꯑꯩꯈꯣꯏ ꯃꯤꯇꯤꯒꯦꯠ ꯇꯧꯒꯗꯒꯦ ꯍꯥꯏꯕꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯑꯍꯥꯟꯕꯃꯛꯇꯗ ꯁꯣꯁꯤꯌꯦꯜ ꯁꯥꯏꯟꯇꯤꯁ ꯑꯣꯖꯥ ꯗꯣꯛꯇꯔ ꯙꯅꯕꯤꯔ ꯂꯥꯏꯁ꯭ꯔꯝꯅꯤ꯫ ꯑꯣꯖꯥꯕꯨ ꯇꯔꯥꯝꯅ ꯑꯣꯛꯆꯔꯤ꯫ Welcome to the show. Appreciate your joining. Thank you, Raj. Also joining us, Manipur ꯌꯨꯅꯤꯚꯔꯁꯤꯇꯤꯒꯤ ꯗꯤꯄꯥꯔꯠꯃꯦꯟ ꯑꯣꯐ ꯀꯦꯃꯤꯁꯇ꯭ꯔꯤꯒꯤ ꯄ꯭ꯔꯣꯐꯦꯁꯔ ꯑꯣꯖꯥ ꯑꯦꯟ ꯔꯥꯖꯃꯣꯍꯟ ꯁꯤꯡꯅꯤ꯫ ꯑꯣꯖꯥꯕꯨꯁꯨ ꯇꯔꯥꯝꯅ ꯑꯣꯛꯆꯔꯤ꯫ Welcome to the show. Appreciate your joining too. Thank you. ꯑꯍꯥꯟꯕ ꯀ꯭ꯋꯦꯁꯆꯟꯁꯦ ꯑꯩ ꯑꯣꯖꯥ ꯙꯅꯕꯤꯔꯗ ꯑꯗꯨꯝ ꯂꯥꯛꯆꯔꯒꯦ꯫ ꯑꯣꯖꯥ, ꯍꯧꯖꯤꯛ ꯑꯩꯈꯣꯏ ꯐ꯭ꯔꯥꯟꯁꯀꯤ ꯀꯣꯅꯨꯡ, ꯑꯩꯈꯣꯏꯒꯤ ꯄꯦꯔꯤꯁꯇ ꯄꯥꯡꯊꯣꯛꯈꯤꯕ, ꯅꯨꯃꯤꯠ 12ꯃꯨꯛ ꯄꯥꯡꯊꯣꯛꯈꯤꯕ ꯑꯩꯈꯣꯏꯒꯤ ꯀꯣꯟꯐꯔꯦꯟꯁꯁꯦ ꯑꯣꯖꯥ, ꯃꯁꯤꯗ ꯑꯩꯈꯣꯏ ꯗꯤꯒ꯭ꯔꯤ 2 ꯑꯩꯈꯣꯏ ꯃꯥꯂꯦꯝꯒꯤ ꯑꯣꯏꯅ 2100 ꯐꯥꯎꯗ, ꯉꯁꯤꯗꯒꯤ ꯆꯍꯤ 85ꯒꯤ ꯃꯇꯨꯡꯁꯤꯗ ꯗꯤꯒ꯭ꯔꯤꯁꯦ 2ꯒꯤ ꯆꯥꯡꯗ ꯏꯪꯊꯍꯟꯕꯒꯤ ꯄꯥꯟꯗꯝ ꯑꯃꯁꯨ ꯃꯌꯥꯝ ꯂꯣꯏ ꯌꯥꯅꯈ꯭ꯔꯦ꯫ ꯃꯁꯤꯒꯤ ꯇꯁꯦꯡꯅ ꯍꯥꯏꯔꯤꯕ ꯀꯣꯟꯐꯔꯦꯟꯁꯁꯤꯗ ꯅꯠꯇ꯭ꯔꯒ ꯄꯦꯔꯤꯁ ꯑꯦꯒ꯭ꯔꯤꯃꯦꯟ ꯍꯥꯏꯅ ꯃꯌꯥꯝ ꯌꯥꯅꯔꯤꯕ, ꯅꯠꯇ꯭ꯔꯒ ꯀ꯭ꯂꯥꯏꯃꯦꯠ ꯑꯦꯀꯣꯔꯗ ꯍꯥꯏꯅ ꯄꯦꯔꯤꯁꯀꯤ ꯍꯟꯗꯛꯀꯤ ꯀꯣꯟꯐꯔꯦꯟꯁꯇ ꯌꯥꯅꯈꯤꯕꯁꯦ, ꯃꯁꯤꯒꯤ ꯄꯦꯔꯤꯁ ꯑꯦꯒ꯭ꯔꯤꯃꯦꯟꯒꯤ ꯅꯨꯡꯒꯤ ꯋꯥꯍꯟꯊꯣꯛꯁꯤꯡꯁꯦ ꯀꯔꯤ ꯀꯔꯤ ꯑꯣꯏꯗꯣꯏꯅꯣ? ꯑꯩꯈꯣꯏ ꯗꯤꯒ꯭ꯔꯤ 2ꯈꯛ ꯍꯟꯊꯍꯟꯕ ꯈꯛꯇꯪ ꯑꯣꯏꯗꯣꯔꯤꯕ꯭ꯔꯣ, ꯑꯣꯖꯥ? ꯔꯥꯖ, ꯃꯁꯤ ꯌꯥꯝꯅ ꯌꯥꯝꯅ ꯌꯥꯝ ꯏꯟꯇꯔꯦꯁꯇꯤꯡꯅꯤ꯫ ꯌꯥꯝꯅ ꯏꯟꯇꯔꯦꯁꯇꯤꯡꯅꯤ ꯏꯟ ꯗ ꯁꯦꯟꯁ ꯗꯦꯠ ꯃꯥꯒꯤ ꯑꯩꯈꯣꯏꯒꯤ ꯒ꯭ꯂꯣꯕꯦꯜ ꯋꯥꯔꯃꯤꯡꯒꯤ ꯏꯐꯦꯛꯁꯤ ꯅꯩꯅꯕ ꯃꯇꯝꯗꯀꯣ, ꯄ꯭ꯔꯤꯊꯤꯕꯤꯒꯤ ꯂꯝꯁꯤ ꯑꯍꯨꯝ ꯊꯣꯛ ꯂꯩꯈ꯭ꯔꯦ꯫ ꯆꯥꯎꯈꯠꯄ ꯗꯤꯕꯂꯞ ꯀꯟꯇ꯭ꯔꯤ, ꯆꯥꯎꯈꯠꯂꯛꯏꯕ ꯗꯤꯕꯂꯞꯄꯤꯡ ꯀꯟꯇ꯭ꯔꯤ, ꯆꯥꯎꯈꯠꯇꯕ ꯑꯟꯗꯔ ꯗꯤꯕꯂꯞ ꯀꯟꯇ꯭ꯔꯤ ꯀꯣ꯫ ꯍꯥꯟꯅꯗꯤ, ꯃꯔꯝꯗꯤ ꯀꯩꯅꯣꯗ ꯑꯩꯈꯣꯏꯒꯤ ꯀ꯭ꯂꯥꯏꯃꯦꯠ ꯆꯦꯟꯖ ꯊꯦꯡꯅꯕ ꯍꯥꯏꯁꯦ ꯃꯥꯏ ꯀꯂꯦꯛꯇꯤꯞ ꯏꯐꯔꯠꯅꯤꯗꯅ꯫ ꯍꯥꯏꯗꯤ ꯑꯄꯨꯟꯕ ꯂꯝ ꯃꯌꯥꯝꯁꯤꯒꯤꯅꯤ, ꯑꯗꯩ ꯑꯇꯤꯌꯥ ꯍꯥꯏꯁꯤ ꯐꯂꯥꯡ ꯈꯥꯄꯣꯠꯇꯦ, ꯂꯣꯏ ꯌꯧꯅꯔꯤꯕ ꯅꯠꯇ꯭ꯔꯥ? ꯃꯁꯤꯗ ꯍꯥꯟꯅꯒꯤ ꯆꯥꯎꯈꯠꯂꯛꯏꯕ ꯂꯝꯁꯤꯡꯁꯤꯒ ꯆꯥꯎꯈꯠꯇꯕ ꯂꯝꯁꯤꯡꯒꯤ ꯔꯦꯁꯄꯣꯟꯁꯁꯦ, ꯃꯁꯤ ꯈꯔ ꯋꯥꯠꯄ꯫ ꯋꯥꯠꯂꯤꯁꯤꯁꯨ ꯌꯥꯝ ꯄꯣꯂꯤꯇꯤꯀꯦꯜꯂꯤ ꯌꯦꯡꯀꯥꯟꯗ, ꯆꯥꯎꯈꯠꯄ ꯂꯝꯁꯤꯡꯁꯤꯅ ꯀꯥꯔꯕꯟ ꯗꯥꯏꯑꯣꯛꯁꯥꯏꯗꯁꯦ ꯍꯥꯟꯅ ꯚꯥꯔꯤꯗ ꯄꯨꯊꯣꯛꯑꯝꯃꯦꯀꯣ꯫ ꯆꯥꯎꯈꯠꯅꯕ ꯍꯣꯠꯅꯕꯗ꯫ ꯃꯩꯈꯨ ꯃꯌꯥꯝ ꯑꯃ ꯊꯣꯛꯇꯅ ꯏꯟꯗꯁꯇ꯭ꯔꯤ ꯑꯉꯛꯄꯗ ꯂꯩꯔꯒꯀꯣ꯫ ꯑꯗꯨꯒ ꯀꯣꯟꯅ ꯃꯣꯏꯅ ꯑꯃꯨꯛ ꯑꯇꯣꯞꯄꯁꯤꯡꯗ ꯑꯃꯨꯛ ꯇꯧꯍꯟꯅꯤꯡꯗꯕꯁꯦ, ꯃꯁꯤ ꯆꯥꯎꯈꯠꯂꯛꯏꯕ ꯂꯝꯒ ꯆꯥꯎꯈꯠꯇ꯭ꯔꯤꯕ ꯂꯝꯁꯤꯡꯒꯗꯤ ꯑꯃꯨꯛ ꯌꯥꯝ ꯇꯧꯖꯅꯤꯡꯉꯤꯕ, ꯀꯩꯅꯣ, ꯆꯥꯎꯈꯠꯂꯛꯅꯅꯕ꯫ ꯑꯗ ꯃꯁꯤꯒꯨꯝꯕ ꯃꯇꯥꯡꯁꯤꯗ ꯊꯤꯡꯖꯤꯟꯕꯁꯤꯒꯤ ꯄꯣꯠꯁꯤ ꯒ꯭ꯂꯣꯕꯦꯜꯒꯤ ꯑꯣꯏꯅ ꯌꯥꯝꯅ ꯄ꯭ꯔꯣꯕ꯭ꯂꯦꯝ ꯑꯣꯏꯔꯒ ꯂꯥꯛꯑꯦꯕ꯫ ꯂꯥꯛꯄꯁꯤꯗ ꯍꯟꯗꯛꯀꯤꯁꯦ ꯂꯦꯟꯃꯥꯔꯛ ꯀ꯭ꯂꯥꯏꯃꯦꯠ ꯆꯦꯟꯖ ꯗꯤꯜꯅꯦ ꯍꯥꯏ, ꯄꯦꯔꯤꯁ ꯑꯦꯒ꯭ꯔꯤꯃꯦꯟꯠꯁꯦꯀꯣ꯫ ꯄꯦꯖ 31 ꯌꯥꯎꯕ, ꯑꯗꯒꯤ ꯂꯝꯅ 195ꯅ ꯄꯨꯜꯂꯒ ꯍꯥꯏꯔꯤꯕ ꯆꯌꯣꯜ ꯑꯍꯨꯝꯁꯦ, ꯁꯤꯗ ꯅꯩꯅꯕꯁꯤꯗ ꯗꯤꯁꯦꯝꯕꯔꯒꯤ ꯅꯍꯥꯟꯒꯤ 12ꯁꯦ, ꯁꯤꯗ ꯃꯣꯏꯅ ꯌꯥꯝ ꯃꯔꯨ ꯑꯣꯏꯅ ꯁꯤꯗ ꯌꯦꯡꯉꯛꯏꯁꯤꯀꯣ, ꯁꯤ ꯀꯟꯐꯔꯦꯟꯁ ꯑꯣꯐ ꯀꯩꯅꯣꯁꯦ, ꯑꯩꯈꯣꯏꯒꯤ ꯄꯥꯔꯇꯤꯁꯦ, ꯀꯣꯞꯀꯤꯁꯦ꯫ ꯃꯁꯤꯗ ꯑꯍꯥꯟꯕꯗ ꯀꯩꯅꯣꯁꯦ ꯌꯥꯝꯅ ꯂꯨꯔꯤꯁꯤ, ꯍꯣꯏ, ꯁꯣꯏꯗꯅꯃꯛꯀꯤ ꯑꯩꯈꯣꯏ ꯁꯦꯜꯁꯤꯌꯁ ꯗꯤꯒ꯭ꯔꯤ 2ꯁꯤ ꯍꯟꯊꯍꯜꯂꯅꯤ ꯍꯥꯏꯔꯦꯀꯣ꯫ ꯑꯗꯨꯒ ꯍꯥꯏꯔꯤꯕ ꯊꯕꯛ ꯃꯌꯥꯝꯁꯤꯡꯁꯤꯁꯨ 2023ꯗꯒꯤ ꯍꯧꯔꯅꯤ ꯍꯥꯏꯔꯦꯀꯣ꯫ ꯁꯤꯗ ꯇꯧꯔꯛꯀꯗꯕ ꯄꯣꯠꯁꯤꯗ ꯃꯔꯨꯑꯣꯏꯅ ꯃꯣꯏ ꯊꯝꯃꯛꯏꯁꯦ ꯑꯍꯥꯟꯕꯗꯀꯣ, ꯑꯩꯈꯣꯏꯒꯤ ꯐꯟꯁꯦ, ꯁꯦ ꯆꯥꯎꯈꯠꯇ꯭ꯔꯤꯕ ꯂꯝꯁꯤꯡꯗꯒꯤ ꯆꯥꯎꯈꯠꯂꯛꯏꯕ ꯂꯝꯁꯤꯡꯗꯨꯗ ꯁꯤ ꯇꯧꯅꯨ ꯍꯥꯏꯗꯅ ꯄꯤꯔꯛꯏꯁꯤ, ꯃꯔꯨꯑꯣꯏꯅ ꯂꯣ ꯀꯥꯔꯕꯣꯟ ꯏꯀꯣꯅꯣꯃꯤꯒ ꯍꯥꯏꯔꯤꯁꯤ ꯍꯟꯗꯤ ꯍꯟꯊꯔꯅꯤꯗꯅꯀꯣ꯫ ꯑꯗꯩ ꯀꯥꯔꯕꯣꯟ ꯗꯥꯏꯑꯣꯛꯁꯥꯏꯗꯁꯦ ꯀꯦꯞꯆꯔ ꯇꯧꯅꯕ ꯃꯥꯒꯤ ꯇꯣꯉꯥꯟ ꯇꯣꯉꯥꯟꯕ ꯑꯩꯈꯣꯏꯒꯤ ꯇꯦꯛꯅꯣꯂꯣꯖꯤ ꯃꯌꯥꯝ ꯄꯨꯊꯣꯔꯛꯇꯣꯏꯅꯦꯕ꯫ ꯑꯗꯨꯅ ꯐꯟꯗꯤꯡꯁꯤꯃ ꯅꯝꯕꯔ 1, ꯐꯟ ꯔꯥꯏꯁ ꯇꯧꯕꯁꯤꯃ ꯃꯣꯏ ꯏꯁꯨꯅꯤ꯫ ꯑꯅꯤꯁꯨꯕꯗ ꯑꯩꯈꯣꯏꯒꯤ ꯍꯧꯖꯤꯛꯀꯤ ꯅ꯭ꯌꯨ ꯇ꯭ꯔꯥꯟꯁꯐꯔ ꯇꯦꯛꯅꯣꯂꯣꯖꯤꯁꯦ, ꯈꯨꯗꯝ ꯑꯣꯏꯅ ꯃꯥꯏ ꯅ꯭ꯌꯨ ꯇ꯭ꯔꯥꯟꯁꯐꯔ ꯇꯦꯛꯅꯣꯂꯣꯖꯤ ꯐ꯭ꯔꯦꯝꯋꯥꯔꯛꯁꯦ, ꯃꯁꯤꯗ ꯑꯩꯈꯣꯏꯒꯤ ꯁꯦ ꯌꯥꯝꯅ ꯔꯤꯅ꯭ꯌꯨꯑꯦꯕꯜ ꯑꯦꯅꯔꯖꯤꯒꯤ, ꯑꯗꯒꯤꯗꯤ ꯑꯩꯈꯣꯏꯒꯤ ꯐꯣꯁꯤꯜ ꯐ꯭ꯌꯨꯋꯦꯜꯒꯤ, ꯑꯗꯩ ꯇꯣꯉꯥꯟ ꯇꯣꯉꯥꯟꯕ ꯕꯦꯇ꯭ꯔꯤꯅ ꯀꯩꯅ ꯁꯦ ꯃꯩꯈꯨ ꯊꯣꯛꯇꯕ ꯌꯥꯕꯒꯤ ꯄꯣꯠ ꯃꯌꯥꯝ ꯇꯧꯔꯛꯇꯣꯔꯤꯅ꯫ ꯁꯤ ꯌꯥꯎꯔꯤ꯫ ꯑꯗꯨ ꯑꯍꯨꯝꯁꯨꯕꯗ ꯀꯩꯅꯣꯁꯦ, ꯑꯩꯈꯣꯏꯒꯤ ꯇ꯭ꯔꯥꯟꯁꯄꯔꯦꯟꯁꯤꯁꯦ, ꯀꯦꯄꯥꯁꯤꯇꯤ ꯕꯤꯜꯗꯤꯡ ꯇꯧꯔꯒ ꯇ꯭ꯔꯥꯟꯁꯄꯔꯦꯟꯁꯤ ꯇꯧꯔꯛꯇꯣꯏꯅꯤ꯫ ꯇ꯭ꯔꯥꯟꯁꯄꯔꯦꯟꯁꯤꯁꯦ ꯂꯩꯕ ꯌꯥꯝ ꯃꯊꯧ ꯇꯥꯔꯤꯁꯦ ꯀꯩꯒꯤꯅꯣ ꯍꯥꯏꯗ, ꯌꯥꯝ ꯅꯨꯡꯉꯥꯏꯕ ꯂꯩꯌꯦꯕ꯫ ꯄ꯭ꯔꯤꯊꯤꯕꯤꯒꯤ ꯂꯝ ꯑꯌꯥꯝꯕꯁꯤ ꯃꯥꯒꯤ ꯃꯥꯒꯤ ꯑꯩꯈꯣꯏꯒꯤ ꯊꯝꯅꯕꯗ ꯆꯥꯎꯈꯠꯈ꯭ꯔꯕ ꯂꯝꯁꯤꯡꯁꯦ, ꯈꯨꯗꯝ ꯑꯣꯏꯅ ꯌꯨꯔꯣꯄꯤꯌꯟ ꯌꯨꯅꯤꯌꯟꯅ ꯌꯨꯔꯣꯞꯀꯤ ꯍꯣꯜ this ꯃꯥꯒꯤ ꯂꯝ ꯃꯌꯥꯝꯁꯤꯡꯁꯤ ꯄ꯭ꯔꯤꯊꯤꯕꯤꯗ ꯈ꯭ꯋꯥꯏ ꯆꯥꯎꯈꯠꯄ ꯂꯝꯅꯤꯗꯅ꯫ ꯃꯣꯏꯅ ꯄꯨꯊꯣꯛꯏꯕ ꯀꯥꯔꯕꯣꯟ ꯗꯥꯏꯑꯣꯛꯁꯥꯏꯗꯁꯤ 9%ꯅꯦꯕ꯫ ꯋꯥꯡꯉꯦꯕꯀꯣ꯫ ꯑꯗꯣ ꯃꯁꯤ ꯃꯣꯏꯅ ꯉꯜꯂꯤꯉꯩꯗꯒꯤ ꯂꯝ ꯂꯝꯒꯤ ꯑꯣꯏꯅ ꯑꯩꯈꯣꯏꯒꯤ ꯁꯦ, ꯈꯨꯗꯝ ꯑꯣꯏꯅ ꯑꯁꯇ꯭ꯔꯦꯂꯤꯌꯥꯅ ꯍꯟꯗꯛꯀꯤ 26 ꯇꯨ 28%ꯁꯦ ꯍꯟꯊꯅꯕ ꯍꯣꯠꯅꯅꯤ꯫ ꯂꯝ ꯈꯔ ꯈꯔ ꯆꯥꯎꯈꯠꯄꯁꯤꯡꯁꯤꯅꯀꯣ꯫ ꯑꯗꯒꯤ ꯌꯨꯔꯣꯞꯀꯤꯅ 34% ꯍꯥꯏꯔꯤꯀꯣ꯫ ꯑꯗꯩ ꯖꯄꯥꯟꯅ 25% ꯍꯥꯏꯔꯤ꯫ ꯑꯗꯒꯤ ꯁꯥꯎꯠ ꯀꯣꯔꯤꯌꯥꯅ 4% ꯍꯥꯏꯔꯤ꯫ ꯆꯥꯎꯈꯠꯇꯕꯗꯤ ꯌꯥꯝ ꯑꯗꯨꯝ ꯍꯟꯊꯅꯤꯡꯉꯣꯏꯕꯀꯣ꯫ ꯑꯗꯒꯤꯗꯤ USAꯅ 41% ꯀꯣ꯫ ꯑꯗꯣ ꯀꯦꯅꯥꯗꯥꯅ 30% ꯇꯧꯅꯤ ꯍꯥꯏꯔꯤꯁꯦ꯫ ꯃꯁꯤ ꯁꯨꯃꯥꯏꯅ ꯍꯥꯏꯔꯁꯨ ꯇ꯭ꯔꯥꯟꯁꯄꯦꯔꯦꯟꯁꯤ ꯂꯩꯕ ꯍꯥꯏꯁꯦ ꯀꯌꯥꯝ ꯆꯨꯝꯅ ꯀꯌꯥꯝ ꯇꯧꯔꯛꯇꯣꯏꯅꯣ? ꯀꯌꯥꯝ ꯆꯨꯝꯅ ꯇꯧꯏ? ꯑꯗꯒꯤ ꯄꯅꯤꯁꯃꯦꯟꯁꯨ ꯂꯩꯕ ꯅꯠꯇꯕꯅꯤꯅ꯫ ꯄꯅꯤꯁꯃꯦꯟꯁꯨ ꯂꯩꯕ ꯅꯠꯇꯦ, ꯚꯣꯂꯟꯇꯔꯤꯂꯤ ꯇꯧꯗꯣꯏꯅꯦꯕ꯫ ꯑꯗꯣ ꯁꯤꯒꯤ ꯄꯨꯊꯣꯛꯄ ꯃꯇꯝꯁꯤꯗ ꯑꯩꯈꯣꯏꯒꯤ ꯃꯣꯏꯅ ꯌꯥꯝ ꯁꯦꯡꯅ ꯇꯧꯔꯤꯕ꯭ꯔꯥ ꯍꯥꯏꯕꯒꯤ ꯇ꯭ꯔꯥꯟꯁꯄꯦꯔꯦꯟꯁꯤꯁꯤꯅꯦꯕ ꯌꯥꯝ ꯀ꯭ꯋꯦꯁꯆꯟ ꯇꯧꯔꯤꯁꯦ꯫ ꯑꯣꯀꯦ, ꯇ꯭ꯔꯥꯟꯁꯄꯦꯔꯦꯟꯁꯤ꯫ ꯑꯗꯨꯅ ꯇ꯭ꯔꯥꯟꯁꯄꯦꯔꯦꯟꯁꯤꯁꯦ, ꯑꯗꯨꯅ ꯁꯤ ꯃꯌꯥꯝꯁꯤ ꯂꯣꯏꯅꯃꯛꯁꯤ ꯄꯨꯂꯞꯁꯤ ꯚꯣꯂꯟꯇꯔꯤꯂꯤ ꯂꯝ ꯃꯌꯥꯝꯁꯤꯡꯁꯤꯅ ꯇꯧꯃꯤꯟꯅꯒꯦ ꯍꯥꯏꯕ ꯑꯃ ꯂꯩꯕꯁꯦ, ꯁꯤꯅꯦꯕ ꯍꯟꯗꯛꯀꯤꯁꯤꯗ ꯌꯥꯝ ꯇꯥꯡꯕ ꯄꯣꯠ ꯑꯃ ꯑꯣꯏꯔꯤꯁꯦ꯫ ꯌꯥꯝ ꯍꯤꯁꯇꯣꯔꯤ ꯑꯣꯏꯔꯤꯁꯦ꯫ ꯑꯣꯀꯦ, ꯍꯧꯗꯣꯏꯁꯦ 2023ꯗꯤ ꯍꯧꯒꯗꯕꯅꯤ, ꯑꯗꯨꯕꯨ 2100, ꯍꯥꯏꯗꯤ 2100 ꯐꯥꯎꯁꯤꯗ ꯑꯩꯈꯣꯏ ꯗꯤꯒ꯭ꯔꯤ ꯁꯦꯜꯁꯤꯌꯁꯁꯤ, ꯇꯦꯝꯄꯔꯦꯆꯔꯁꯤ ꯑꯅꯤꯗ ꯗ꯭ꯔꯣꯞ ꯇꯧꯍꯟꯗꯣꯔꯤꯕꯅꯤ꯫ ꯃꯗꯨꯒꯤꯗꯃꯛꯇ ꯂꯩꯕꯥꯛꯁꯤꯡꯁꯤꯅ, 195 ꯀꯟꯇ꯭ꯔꯤꯁꯤꯡꯁꯤꯅ ꯀꯔꯝꯅ ꯑꯩꯈꯣꯏ 2 ꯗꯤꯒ꯭ꯔꯤ ꯁꯦꯜꯁꯤꯌꯁꯁꯦ ꯀꯔꯝꯅ ꯗ꯭ꯔꯣꯞ ꯇꯧꯍꯟꯒꯗꯒꯦ, ꯃꯁꯤ ꯇꯥꯍꯟꯅꯕꯒꯤꯗꯃꯛꯇ ꯀꯔꯤ ꯀꯔꯤ ꯊꯧꯔꯥꯡ ꯄꯥꯏꯈꯠꯀꯗꯒꯦ ꯍꯥꯏꯕꯒꯤ ꯄ꯭ꯂꯦꯖ, ꯃꯈꯣꯏꯒꯤ ꯑꯣꯏꯕ ꯗꯤꯀ꯭ꯂꯦꯔꯦꯁꯟꯁꯨ 2020 ꯐꯥꯎꯕꯗ ꯄꯤꯈꯠꯅꯒꯗꯧꯔꯤꯅꯤ ꯂꯩꯕꯥꯛ ꯂꯩꯕꯥꯛꯀꯤ ꯑꯣꯏꯅ꯫ ꯑꯗꯨ ꯄꯤꯈꯠꯅꯔ ꯃꯇꯨꯡꯗ ꯀꯌꯥꯝ ꯁꯥꯡꯅ, ꯀꯌꯥꯝ ꯁꯤꯟꯁꯤꯌꯔ ꯑꯣꯏꯅ, ꯀꯌꯥꯝ ꯑꯣꯅꯦꯁꯂꯤ, ꯇ꯭ꯔꯥꯟꯁꯄꯦꯔꯦꯟꯠꯂꯤ ꯇꯧꯔꯛꯀꯦ ꯍꯥꯏꯕꯗꯨꯗꯤ ꯂꯩꯕꯥꯛ ꯑꯩꯈꯣꯏ ꯄ꯭ꯂꯦꯖ ꯇꯧꯈꯤ ꯇꯥꯔꯒꯁꯨ ꯇꯧꯔꯛꯇ꯭ꯔꯒꯗꯤ ꯁꯤꯟꯁꯤꯌꯔꯤꯇꯤꯒꯤ ꯃꯈꯥ ꯄꯣꯜꯂꯤ꯫ ꯃꯈꯥ ꯄꯣꯜꯂꯤ꯫ ꯑꯗꯣ ꯑꯣꯖꯥ, ꯃꯇꯥꯡ ꯆꯥꯏꯁꯤꯗ ꯑꯩꯈꯣꯏꯒꯤ ꯃꯃꯥꯡꯒꯤ ꯑꯩꯈꯣꯏꯒꯤ ꯀꯣꯟꯐꯔꯦꯟꯁꯤꯡ ꯍꯥꯏꯇꯥꯔꯦ, ꯑꯩꯈꯣꯏ ꯀ꯭ꯌꯣꯇꯣ ꯄ꯭ꯔꯣꯇꯣꯀꯣꯜ ꯃꯃꯤꯡ ꯌꯥꯝ ꯆꯠꯄ ꯑꯃ ꯂꯩꯈ꯭ꯔꯦ, 1997ꯒꯤ꯫ ꯑꯗꯨ ꯃꯇꯨꯡꯗ ꯀꯣꯄꯦꯟꯍꯥꯒꯟ ꯗꯦꯟꯃꯥꯔꯛꯀꯤꯁꯨ ꯑꯗꯨꯝ ꯃꯃꯤꯡ ꯑꯗꯨꯝ ꯂꯩ꯫ ꯂꯩ, ꯂꯩ꯫ ꯑꯗꯨꯕꯨ ꯃꯗꯨꯗ ꯃꯃꯥꯡꯒꯤ ꯀꯣꯟꯐꯔꯦꯟꯁꯁꯤꯡꯁꯤꯒꯤ, ꯀꯩ ꯍꯥꯏꯇꯥꯔꯦ, ꯃꯁꯤꯗ ꯀꯔꯤ ꯀꯔꯤ ꯌꯥꯎꯈꯤꯕꯒꯦ? ꯃꯁꯤ ꯃꯥꯏ ꯄꯥꯛꯄ ꯉꯝꯈꯤꯗꯕ꯭ꯔꯥ? ꯇꯁꯦꯡꯅ ꯏꯟꯗꯤꯌꯥꯒꯁꯦ, ꯏꯟꯗꯤꯌꯥ ꯍꯟꯗꯛꯀꯤ ꯀꯩꯅꯣꯁꯦ, ꯑꯩꯈꯣꯏꯒꯤ COP21 ꯍꯥꯏꯇꯥꯔꯦ, ꯀꯣꯟꯐꯔꯦꯟꯁ, 21ꯁꯨꯕ ꯀꯣꯟꯐꯔꯦꯟꯁ ꯑꯁꯤ ꯍꯧꯗ꯭ꯔꯤꯉꯩꯗꯁꯨ ꯏꯟꯗꯤꯌꯥꯁꯦ as a global villain as far as climate change is concerned ꯀꯥꯏꯅ ꯋꯦꯁꯇꯔꯟ ꯃꯤꯗꯤꯌꯥꯁꯤꯡ ꯌꯥꯝꯅ ꯎꯠꯅꯈꯤ꯫ ꯀꯔꯤꯒꯤꯅꯣ ꯑꯣꯖꯥ, ꯃꯁꯤ ꯁꯨꯝꯕ ꯃꯌꯥꯝ ꯂꯥꯛꯏꯁꯦ? ꯇꯁꯦꯡꯕꯗꯤ ꯍꯧꯖꯤꯛꯀꯤ ꯄꯟꯕꯤꯈꯤꯕꯀꯣ, United Nations Framework Convention on Climate Change, UNFCCC ꯁꯤ ꯀꯩꯅꯣꯁꯤ ꯄꯨꯊꯣꯛꯈꯤꯕꯁꯤ ꯑꯩꯈꯣꯏ ꯀꯩꯅꯣꯅꯤ, 190 ꯁꯤꯒꯅꯦꯇꯔꯤꯅꯦꯕ ꯁꯤ ꯌꯥꯎꯈ꯭ꯔꯤꯕꯁꯤꯀꯣ꯫ ꯑꯗꯨꯅ ꯌꯥꯝ ꯏꯝꯄꯣꯔꯇꯦꯟ ꯑꯣꯏꯕ ꯌꯨꯅꯤꯚꯔꯁꯦꯜ ꯇ꯭ꯔꯤꯇꯤ ꯑꯃ ꯍꯥꯏꯅ ꯂꯧꯅꯈꯤꯕꯅꯦꯕꯀꯣ꯫ ꯑꯗꯨꯅ ꯃꯁꯤꯅ ꯑꯩꯈꯣꯏꯅ ꯈꯟꯅꯔꯤꯕꯁꯤ ꯑꯩꯈꯣꯏꯒꯤ ꯀꯥꯔꯕꯣꯟ ꯗꯥꯏꯑꯣꯛꯁꯥꯏꯗ ꯏꯃꯤꯁꯟꯁꯦ ꯃꯔꯨꯑꯣꯏꯅꯀꯣ, ꯃꯁꯤ ꯑꯩꯈꯣꯏꯒꯤ ꯌꯥꯔꯤꯃꯈꯩ ꯑꯩꯈꯣꯏ ꯂꯤꯃꯤꯠ ꯇꯧꯕ ꯍꯥꯏꯅ ꯃꯗꯨ 1992ꯗ ꯃꯁꯤꯗ ꯁꯦꯝꯕ ꯍꯧꯈ꯭ꯔꯕꯅꯦ꯫ ꯑꯩꯈꯣꯏꯒꯤ ꯑꯣꯖꯥ ꯙꯔꯃꯦꯟ ꯄꯟꯕꯤꯈꯤꯕꯁꯤꯀꯣ꯫ ꯁꯤꯅ ꯍꯟꯗꯛꯀꯤ ꯂꯦꯇꯦꯁ ꯍꯥꯏꯇꯥꯔꯦ, ꯃꯁꯤꯒꯤ ꯃꯈꯥ ꯇꯥꯔꯛꯄ ꯑꯩꯈꯣꯏ ꯄ꯭ꯔꯣꯒ꯭ꯔꯥꯝꯒꯤ ꯃꯅꯨꯡꯗꯀꯣ꯫ ꯑꯗꯨꯒꯤ ꯃꯃꯥꯡꯗ, ꯃꯁꯤꯒꯤ ꯃꯃꯥꯡꯗ ꯉꯁꯥꯏ ꯍꯧꯖꯤꯛ ꯄꯟꯕꯤꯈꯤꯕ ꯑꯩꯈꯣꯏ ꯀ꯭ꯌꯣꯇꯣ ꯄ꯭ꯔꯣꯇꯣꯀꯣꯜ, 1997ꯒꯤ, ꯁꯤꯁꯨ ꯌꯥꯝ ꯏꯝꯄꯣꯔꯇꯦꯟ ꯑꯣꯏꯕ ꯀ꯭ꯂꯥꯏꯃꯦꯠ ꯆꯦꯟꯖ ꯏꯁꯨꯒꯤꯗꯤꯀꯣ꯫ ꯃꯁꯤꯗ ꯌꯥꯝꯅ ꯏꯝꯄꯣꯔꯇꯦꯟ ꯑꯣꯏꯕ ꯗꯤꯁꯀꯁꯟꯅꯤ ꯃꯗꯨꯗ ꯐꯝꯈꯤꯕꯗꯨꯁꯨ꯫ ꯑꯗꯣ ꯃꯗꯨꯗꯒꯤ ꯈꯖꯤꯛꯇꯪ ꯈꯦꯠꯅꯔꯞ ꯇꯧꯕ ꯑꯃ ꯎꯕ ꯑꯃꯅ ꯀꯔꯤꯅꯣ ꯍꯥꯏꯗ, ꯃꯗꯨꯒꯤ ꯀꯟꯐꯔꯦꯟꯁꯇꯨꯗ ꯑꯩꯈꯣꯏꯒꯤ ꯌꯨꯅꯥꯏꯇꯦꯗ ꯅꯦꯁꯟꯁ ꯃꯁꯥꯃꯛꯁꯤ ꯍꯧꯖꯤꯛ ꯋꯥꯔꯜꯒꯤ ꯑꯣꯏꯅ ꯌꯦꯡꯕ ꯃꯇꯝꯗ ꯀꯥꯔꯕꯟ ꯗꯥꯏꯑꯣꯛꯁꯥꯏꯗ ꯈ꯭ꯋꯥꯏꯗꯒꯤ ꯌꯥꯝꯅ ꯊꯥꯗꯣꯛꯏꯕ ꯀꯜꯄ꯭ꯔꯤꯠ ꯍꯥꯏꯅ ꯍꯥꯏꯇꯥꯔꯦꯀꯣ, ꯃꯁꯤ USAꯅꯦꯕ꯫ USAꯅ ꯑꯣꯏꯈ꯭ꯔꯦ꯫ ꯃꯥꯅ ꯈ꯭ꯋꯥꯏꯗꯒꯤ ꯌꯥꯝ ꯆꯥꯡ ꯍꯦꯟꯅ ꯊꯥꯗꯣꯛꯏꯁꯤ ꯃꯥꯅꯦꯕ꯫ Maximum amount of carbon dioxide ꯊꯥꯗꯣꯛꯏꯁꯤ United ꯁ꯭ꯇꯦꯠꯁꯅ꯫ ꯑꯗꯨꯅ ꯍꯧꯖꯤꯛꯀꯤ ꯍꯥꯏꯈꯤꯕ ꯍꯧꯖꯤꯛꯀꯤ ꯀ꯭ꯌꯣꯇꯣ ꯁꯃꯤꯠꯁꯤꯗ ꯃꯌꯥꯝꯅ ꯈꯟꯅꯔꯤꯁꯤ ꯗꯤꯕꯂꯞꯄꯤꯡ ꯀꯟꯇ꯭ꯔꯤꯁ, ꯏꯟꯗꯤꯌꯥ ꯌꯥꯎꯅꯀꯣ, ꯑꯗꯩ ꯑꯟꯗꯔ ꯗꯤꯕꯂꯞ ꯀꯟꯇ꯭ꯔꯤꯁꯤꯡꯁꯤꯅ ꯍꯥꯏꯅꯔꯤꯁꯤꯅ ꯌꯥꯔꯤꯃꯈꯩ 1990ꯗ ꯂꯩꯈꯤꯕ ꯂꯦꯕꯦꯜꯗꯣ ꯃꯗꯨꯗꯒꯤ ꯍꯦꯟꯒꯠꯇꯅ ꯀꯣ, ꯃꯗꯨ ꯂꯥꯛꯅꯅꯕ ꯁꯥꯏꯟ ꯇꯧ ꯍꯥꯏꯅ ꯍꯥꯏꯕꯁꯤꯗ ꯑꯩꯈꯣꯏꯅ ꯂꯦꯕꯦꯜꯁꯤ ꯌꯥꯝꯅ ꯍꯟꯊꯅꯕ ꯍꯥꯏꯗꯅ ꯑꯩꯈꯣꯏ ꯃꯌꯥꯝꯒꯤ ꯄ꯭ꯔꯦꯁꯔꯁꯤ ꯇꯧꯕꯁꯤꯗ ꯕꯤꯜ ꯀ꯭ꯂꯥꯏꯟꯇꯟ ꯃꯁꯥꯃꯛꯁꯤ ꯌꯥꯒꯅꯤ ꯍꯥꯏꯅ ꯍꯥꯟꯅ ꯊꯥꯖꯔꯝꯕꯅꯦꯕꯀꯣ꯫ ꯑꯗꯨ ꯃꯗꯨ ꯏꯚꯟ ꯌꯥꯅꯗꯗ ꯋꯥꯟ ꯗꯦꯐꯥꯎ ꯆꯣꯟꯊꯈꯤꯕꯅꯦ꯫ ꯑꯗꯨꯒꯤ ꯃꯤꯐꯝꯗꯨꯗꯤ ꯋꯥꯟ ꯗꯦ ꯆꯣꯟꯊꯈꯤꯕꯅꯦ꯫ ꯑꯗꯨ ꯀꯣꯟꯅꯕꯨꯗꯤ ꯃꯥ ꯁꯥꯏꯟꯗꯤ ꯇꯧꯏ ꯍꯥꯏ꯫ ꯑꯗꯨ ꯇꯧꯕꯇꯕꯨ ꯑꯞ ꯇꯨ the level ꯃꯌꯥꯝꯅ ꯄꯥꯝꯕ, ꯗꯤꯕꯂꯞ ꯀꯟꯇ꯭ꯔꯤꯅ ꯄꯥꯝꯃꯦꯕ, ꯑꯟꯗꯔ ꯗꯤꯕꯂꯞ ꯀꯟꯇ꯭ꯔꯤꯅ ꯄꯥꯝꯕ ꯂꯦꯕꯦꯜ ꯐꯥꯎꯗꯤ ꯌꯧꯐꯠꯇꯦꯕꯀꯣ꯫ ꯏꯚꯟ USAꯗ ꯅꯠꯇꯕꯗ ꯀꯅꯥꯗꯥ ꯐꯥꯎꯗ ꯋꯥꯛ ꯑꯥꯎꯠ ꯇꯧꯔꯤꯕꯅꯤ꯫ ꯍꯧꯖꯤꯛꯁꯦ ꯌꯥꯎ ꯉꯝꯃꯣꯏ ꯍꯥꯏꯅꯀꯣ꯫ ꯃꯗꯨꯒꯤ ꯃꯇꯨꯡ ꯇꯥꯕꯗ ꯔꯁꯤꯌꯥꯅꯦ, ꯑꯗꯒꯤ ꯖꯄꯥꯟ, ꯖꯄꯥꯟ ꯄꯤꯛꯑꯁꯨ ꯄꯤꯛꯅ ꯃꯈꯣꯏꯅ ꯊꯥꯗꯣꯛꯏꯕ ꯀꯥꯔꯕꯟ ꯗꯥꯏꯑꯣꯛꯁꯥꯏꯗ ꯆꯥꯡꯁꯤ ꯌꯥꯝ ꯌꯥꯝꯈ꯭ꯔꯦꯕ, ꯄꯤꯛꯑꯁꯨ ꯄꯤꯛꯅ ꯏꯟꯗꯁꯇ꯭ꯔꯤꯌꯦꯂꯥꯏꯁ ꯀꯟꯇ꯭ꯔꯤꯁꯤꯅꯀꯣ꯫ ꯑꯗꯒꯤ ꯑꯁꯇ꯭ꯔꯦꯂꯤꯌꯥ, ꯑꯗꯩ ꯃꯣꯏꯁꯤꯡꯁꯤ ꯃꯣꯏꯗ ꯍꯧꯖꯤꯛꯁꯤ ꯃꯣꯏ ꯌꯥꯅꯤꯡꯗꯦꯕ꯫ ꯑꯗꯩ ꯏꯚꯟ ꯌꯨꯔꯣꯄꯤꯌꯟ ꯀꯟꯇ꯭ꯔꯤꯁ ꯐꯥꯎꯗ, ꯌꯨꯔꯣꯄꯤꯌꯟ ꯌꯨꯅꯤꯌꯟꯁꯦ, ꯌꯨꯔꯣꯄꯤꯌꯟ ꯌꯨꯅꯤꯌꯟ ꯐꯥꯎꯗ ꯁꯤꯒꯤ ꯗꯤꯀ꯭ꯂꯦꯔꯦꯁꯟꯁꯦ ꯌꯥꯎꯕ ꯉꯝꯃꯣꯏ ꯀꯥꯏꯅ ꯃꯗꯨꯝꯕꯒꯤ ꯌꯥꯝ ꯂꯩꯔꯝꯕꯗꯣ ꯍꯟꯗꯛꯇꯤ ꯈꯤꯇꯪ ꯑꯃꯔꯣꯝꯗ ꯃꯌꯥꯝꯁꯤꯅ ꯈꯔ ꯈꯔ ꯍꯤꯁꯇꯣꯔꯤꯛ ꯑꯦꯒ꯭ꯔꯤꯃꯦꯟ, ꯍꯥꯏꯗꯤ ꯂꯩꯕꯥꯛ 195 ꯂꯣꯏ ꯌꯥꯔꯦ꯫ ꯃꯥꯅꯦ, ꯃꯥꯅꯦ, ꯃꯥꯅꯦ꯫ ꯑꯗꯣ ꯍꯟꯗꯛꯇꯗꯤ ꯌꯥꯅꯔꯛꯄꯒꯤ ꯐꯤꯕꯝ ꯑꯃꯁꯨ ꯂꯩꯔꯦꯅ꯫ ꯏꯚꯟ ꯍꯧꯖꯤꯛ ꯃꯌꯥꯝꯅ ꯃꯣꯏ ꯀꯩꯅꯣꯗ ꯄꯤꯔꯤꯁꯤ, ꯆꯥꯏꯅꯥꯅ ꯍꯧꯖꯤꯛ ꯍꯥꯏꯔꯤꯁꯤ 2030ꯁꯦ, ꯁꯤꯗꯗꯤ ꯃꯣꯏ ꯀꯥꯔꯕꯟ ꯗꯥꯏꯑꯣꯛꯁꯥꯏꯗ ꯊꯥꯗꯣꯛꯄꯒꯤ ꯆꯥꯡꯁꯤ ꯐꯖꯅ ꯂꯤꯃꯤꯠ ꯇꯧꯔꯒꯅꯤ ꯍꯥꯏꯕꯒꯤ ꯏꯚꯟ ꯑꯦꯁꯨꯔꯦꯟꯁ ꯃꯥꯟꯕ ꯑꯃ ꯊꯣꯛꯂꯛꯑꯦ꯫ ꯍꯧꯖꯤꯛ ꯀꯩꯅꯣ ꯁ꯭ꯇꯦꯠꯃꯦꯟ ꯄꯤꯔꯦꯕꯀꯣ꯫ ꯑꯗꯒꯤ ꯌꯨꯅꯥꯏꯇꯦꯗ ꯁ꯭ꯇꯦꯠꯁꯅ ꯑꯃꯨꯛ ꯍꯥꯏꯔꯤꯁꯤꯅ ꯃꯣꯏꯗꯤ 2025ꯁꯦ, ꯁꯤꯗꯗꯤ ꯍꯧꯖꯤꯛ ꯍꯧꯖꯤꯛ ꯆꯠꯊꯔꯤꯕ, ꯊꯥꯗꯣꯛꯏꯕ ꯀꯥꯔꯕꯟ ꯗꯥꯏꯑꯣꯛꯁꯥꯏꯗꯀꯤ ꯆꯥꯡꯁꯤꯗꯒꯤ 26% ꯀꯠ ꯗꯥꯎꯟ ꯇꯧꯔꯅꯤ ꯍꯥꯏꯕꯒꯤ ꯃꯥ ꯑꯦꯁꯨꯔꯦꯟꯁ ꯄꯤꯔꯦ꯫ ꯑꯗꯨꯅ ꯉꯁꯥꯏꯒꯤ ꯗꯤꯕꯂꯞꯃꯦꯟꯁꯦ ꯍꯥꯟꯅ ꯀ꯭ꯌꯣꯇꯣꯒꯤ ꯂꯦꯕꯦꯜꯗꯒꯤꯗꯤ ꯍꯧꯖꯤꯛꯀꯤ ꯂꯦꯕꯦꯜꯁꯤꯅ ꯑꯃꯨꯛ ꯈꯔ ꯐꯒꯠꯂꯞ ꯇꯧꯅ ꯎꯔꯦꯕ ꯍꯧꯖꯤꯛ ꯐꯥꯎꯒꯤ ꯂꯦꯚꯦꯜꯗꯗꯤ꯫ ꯑꯗꯨꯅ ꯀ꯭ꯌꯣꯇꯣꯁꯨ ꯃꯌꯥꯝꯅ ꯈꯟꯅꯈꯤꯕ ꯀ꯭ꯌꯣꯇꯣꯒꯤ ꯑꯩꯈꯣꯏꯅ ꯈꯟꯅꯈꯤꯕ ꯁꯤ ꯑꯣꯏꯔꯛꯄ ꯌꯥꯏ ꯍꯥꯏꯕꯒꯤ ꯑꯁꯥ ꯂꯩꯔꯝꯕꯗꯨꯗꯤ ꯌꯧꯈꯤꯗꯦꯕ꯫ ꯑꯣꯀꯦ, ꯀ꯭ꯌꯣꯇꯣ ꯑꯗꯨꯅꯦ ꯉꯁꯥꯏ ꯄ꯭ꯔꯣꯇꯣꯀꯣꯜꯁꯤꯅ ꯑꯗꯨꯅ ꯌꯥꯝ ꯏꯝꯄꯣꯔꯇꯦꯟ ꯑꯣꯏꯔꯤꯁꯤ ꯌꯦꯡꯉꯣ, ꯁꯤ ꯄꯦꯔꯤꯁꯀꯤ ꯗꯤꯀ꯭ꯂꯦꯔꯦꯁꯟꯗ ꯌꯥꯅꯔꯤꯕ, ꯄꯦꯔꯤꯁꯀꯤ ꯁꯃꯤꯠꯇ ꯌꯥꯅꯔꯤꯕꯁꯤ, ꯑꯦꯒ꯭ꯔꯤꯃꯦꯟꯗ ꯌꯥꯅꯔꯤꯕꯁꯤ, ꯃꯁꯤ ꯑꯩꯈꯣꯏꯅ ꯀꯟꯇ꯭ꯔꯤ ꯀꯟꯇ꯭ꯔꯤꯒꯤ ꯃꯁꯤꯒꯤ ꯁꯤꯟꯁꯔꯤꯇꯤ ꯀꯣ, ꯃꯥꯗꯔ ꯑꯥꯔꯊ ꯀꯟꯗꯕ ꯌꯥꯗꯦ, ꯍ꯭ꯌꯨꯃꯦꯅꯤꯇꯤ ꯀꯟꯗꯕ ꯌꯥꯗꯦ ꯍꯥꯏꯕꯁꯤꯒꯤ ꯀꯃꯟ ꯑꯣꯏꯕ ꯑꯩꯈꯣꯏꯒꯤ ꯏꯆꯤꯜ ꯏꯅꯥꯎ ꯑꯣꯏꯕꯒꯤ ꯋꯥꯈꯜꯂꯣꯟꯗꯀꯣ, ꯃꯁꯤ ꯑꯩꯈꯣꯏ ꯈꯨꯗꯤꯡꯃꯛꯀꯤ ꯍꯣꯂꯤꯁꯇꯤꯛ ꯑꯦꯄ꯭ꯔꯣꯆꯇ ꯇꯧꯗ꯭ꯔꯒꯗꯤ ꯌꯥꯔꯣꯏ ꯍꯥꯏꯕꯁꯤꯒꯤ ꯀꯃꯤꯠꯃꯦꯟꯒ ꯂꯣꯏꯅꯅ, ꯗꯤꯇꯔꯃꯤꯅꯦꯁꯟꯒ ꯂꯣꯏꯅꯅ, ꯁꯤꯟꯁꯔꯤꯇꯤꯒ ꯂꯣꯏꯅꯅ ꯇꯧꯗ꯭ꯔꯒꯗꯤꯀꯣ, ꯉꯁꯤ ꯑꯩꯈꯣꯏ ꯑꯦꯒ꯭ꯔꯤꯃꯦꯟ ꯌꯥꯅꯔꯒꯁꯨ, 2015 ꯌꯥꯅꯔꯒꯁꯨ, ꯑꯩꯈꯣꯏꯅ ꯄꯤꯔꯤꯕ ꯇꯥꯔꯒꯦꯠꯇꯣ ꯉꯁꯥꯏ 2 ꯗꯤꯒ꯭ꯔꯤ ꯍꯟꯊꯕ ꯍꯥꯏꯕꯁꯤ ꯑꯣꯏꯔꯣꯏꯗꯣꯔꯤꯅꯦꯕ꯫ ꯑꯗꯨꯅ ꯉꯁꯥꯏ ꯃꯁꯤꯒꯤ ꯁꯤꯟꯁꯔꯤꯇꯤ ꯑꯁꯤꯃ ꯌꯥꯝ ꯏꯝꯄꯣꯔꯇꯦꯟ ꯑꯣꯏ, ꯀꯃꯤꯠꯃꯦꯟ ꯗꯔꯀꯥꯔ ꯑꯣꯏ꯫ ꯑꯣꯀꯦ, ꯁꯤꯟꯁꯔꯤꯇꯤ ꯃꯁꯤꯃ ꯌꯥꯝꯅ ꯃꯊꯧ ꯇꯥꯏ꯫ ꯏꯝꯄꯣꯔꯇꯦꯟ ꯑꯣꯏ꯫ ꯑꯗꯨꯒ ꯑꯃ ꯄꯟꯕꯤꯈꯤꯕ ꯍꯧꯖꯤꯛꯀꯤ ꯉꯁꯥꯏꯒꯤ ꯀꯣꯄꯦꯟꯍꯥꯒꯦꯟ ꯁꯃꯤꯠꯀꯤꯁꯦ, ꯃꯁꯤꯗ ꯌꯥꯝ ꯏꯟꯇꯔꯦꯁꯇꯤꯡ ꯑꯣꯏꯕ ꯑꯃ ꯌꯥꯎꯒꯦꯕꯀꯣ, ꯑꯩ ꯄꯟꯖꯔꯛꯀꯦꯕ꯫ ꯃꯁꯤꯒꯤ ꯀꯣꯄꯦꯟꯍꯥꯒꯦꯟ ꯁꯃꯤꯠꯁꯤ ꯊꯣꯛꯇ꯭ꯔꯤꯉꯩꯒꯤ ꯃꯥꯡꯑꯣꯏꯅꯅ ꯃꯌꯥꯝꯁꯦ ꯍꯧꯖꯤꯛ ꯌꯥꯝꯅ ꯄꯦꯅꯤꯛ ꯑꯣꯏꯔꯦꯕ꯫ ꯂꯣ ꯂꯥꯏꯡ ꯀꯟꯇ꯭ꯔꯤꯁ, ꯃꯥꯜꯗꯥꯏꯚꯅꯆꯤꯡꯕ ꯑꯩꯈꯣꯏꯒꯤ, ꯑꯗꯒꯤ ꯂꯣ ꯂꯥꯏꯡ ꯑꯄꯤꯛ ꯑꯄꯤꯛꯄ ꯀꯟꯇ꯭ꯔꯤꯁ, ꯍꯧꯖꯤꯛꯀꯤ ꯉꯁꯥꯏꯒꯤ ꯑꯩꯈꯣꯏ ꯑꯥꯏꯁ ꯁꯧꯗꯣꯛꯂꯛꯄ, ꯒ꯭ꯔꯤꯟꯂꯦꯟꯒꯤ ꯃꯌꯥꯝ ꯁꯧꯗꯣꯛꯂꯛꯄ, ꯏꯚꯟ ꯑꯩꯈꯣꯏꯒꯤ ꯍꯤꯃꯥꯂꯌꯥꯟ ꯕꯦꯜꯠ ꯐꯥꯎ ꯁꯧꯗꯣꯛꯂꯛꯄꯒꯤ ꯑꯩꯈꯣꯏ ꯏꯚꯤꯗꯦꯟꯁ ꯃꯌꯥꯝ ꯑꯃ ꯂꯩꯔꯦ꯫ ꯃꯌꯥꯝ ꯑꯃ ꯂꯩꯔꯦꯕ ꯁꯤꯒꯤ ꯑꯩꯈꯣꯏꯒꯤ ꯁꯧꯗꯣꯛꯂꯛꯄꯒꯤꯁꯤꯗꯤ ꯏꯚꯤꯗꯦꯟꯁ ꯃꯌꯥꯝ ꯑꯃ ꯂꯩꯔꯦꯕꯀꯣ꯫ ꯑꯗꯨꯅ ꯒ꯭ꯂꯣꯕꯦꯜꯒꯤ ꯀꯩꯅꯣꯁꯤ ꯁꯤ ꯂꯦꯚꯦꯜꯁꯤ ꯋꯥꯡꯈꯠꯂꯛꯄꯅꯤꯅ ꯑꯩꯈꯣꯏꯒꯤ ꯑꯉꯛꯄ ꯐꯪꯅ ꯆꯩꯊꯦꯡ ꯂꯥꯛꯑꯦꯕ꯫ ꯚꯦꯔꯤ ꯔꯤꯁꯦꯟꯠꯂꯤ ꯑꯩꯈꯣꯏꯒꯤ ꯐ꯭ꯂꯣꯔꯤꯗꯥꯒꯤ ꯀꯦꯁ ꯑꯃ ꯂꯩꯈ꯭ꯔꯦ꯫ ꯐ꯭ꯂꯣꯔꯤꯗꯥꯁꯤ ꯁꯕꯃꯔꯖ ꯇꯧꯔꯛꯄꯗꯒꯤꯀꯣ, ꯍꯧꯖꯤꯛꯁꯤ ꯃꯦꯅꯤ ꯂꯣ ꯂꯥꯏꯡ ꯐ꯭ꯂꯣꯔꯤꯗꯥ ꯄꯥꯔꯠ ꯂꯣꯏꯅ ꯁꯕꯃꯔꯖ ꯇꯧꯈ꯭ꯔꯒ, ꯃꯣꯏꯒꯤ ꯍꯥꯟꯅꯒꯤ ꯏꯚꯟ ꯇꯨꯔꯤꯁ ꯁ꯭ꯄꯣꯠ ꯑꯣꯏꯔꯝꯕ, ꯄꯩꯁꯥ ꯌꯥꯝꯅ ꯐꯪꯉꯝꯕ ꯇꯨꯔꯤꯁ ꯁꯦꯟꯇꯔ, ꯐꯤꯂꯝ ꯁꯨꯇꯤꯡ ꯁꯦꯟꯇꯔ ꯀꯥꯏꯁꯦ ꯁꯕꯃꯔꯖ ꯇꯧꯈ꯭ꯔꯦꯕ꯫ ꯑꯗꯩ ꯃꯈꯥꯗ ꯍꯧꯔꯝꯕ ꯑꯩꯈꯣꯏꯒꯤ ꯚꯦꯖꯤꯇꯦꯕꯜ ꯃꯌꯥꯝꯁꯤꯡꯁꯤꯁꯨ ꯍꯧꯖꯤꯛꯁꯤ ꯀꯩꯅꯣ ꯁꯕꯃꯔꯖ ꯇꯧꯈ꯭ꯔꯕꯅꯤꯅ, ꯍꯥꯏ ꯂꯦꯚꯦꯜꯗ ꯊꯥꯅꯅꯕ ꯍꯣꯠꯅꯔꯛꯄ ꯃꯇꯝꯗ ꯑꯩꯈꯣꯏ ꯑꯦꯒ꯭ꯔꯤꯀꯜꯆꯔ ꯁꯥꯏꯟꯇꯤꯁꯁꯤꯡꯁꯤ ꯑꯆꯧꯕ ꯆꯦꯂꯦꯟꯖ ꯑꯃꯃꯨꯛ ꯂꯥꯛꯑꯦꯕ꯫ ꯍꯥꯏꯗꯤ ꯇꯧꯔꯤꯕꯁꯤꯕꯨꯀꯣ꯫ ꯑꯗꯨꯅ ꯃꯁꯤꯒꯨꯝꯕꯒꯤ ꯃꯌꯥꯝ ꯑꯃ ꯂꯩꯈ꯭ꯔꯦꯕ꯫ ꯑꯗꯒꯤ ꯅꯥꯀꯜ ꯑꯃꯗꯅ ꯀꯃꯥꯏꯅ ꯇꯧꯒꯦꯗ ꯉꯁꯥꯏꯒꯤ ꯏꯪꯉꯝꯕ ꯖꯒꯥꯗꯒꯤꯀꯣ, ꯌꯥꯝꯅ ꯏꯪꯉꯝꯕ ꯖꯒꯥꯗꯒꯤ ꯈꯔ ꯈꯔ ꯁꯥꯒꯠꯂꯛꯄꯁꯤꯅ ꯑꯃꯨꯛ ꯑꯃꯔꯣꯝꯗ ꯐꯒꯠꯂꯛꯄ ꯅꯨꯡꯉꯥꯏꯔꯗꯤ ꯍꯥꯏꯔꯒꯁꯨꯀꯣ, ꯚꯦꯛꯇꯔ ꯕꯣꯔꯟ ꯗꯤꯖꯤꯖꯁꯦ, ꯃꯦꯂꯦꯔꯤꯌꯥꯒꯨꯝꯕ ꯀꯔꯤꯒꯨꯝꯕꯁꯤ ꯃꯔꯨꯝ ꯀꯣꯛꯐꯝ ꯌꯥꯝ ꯐꯒꯠꯂꯛꯄ ꯍꯥꯏꯇꯥꯔꯦ꯫ ꯑꯗꯨꯅ ꯃꯁꯤ ꯅꯥꯀꯜ ꯑꯃꯗ ꯑꯃꯨꯛ ꯄ꯭ꯔꯣꯕ꯭ꯂꯦꯝ ꯂꯥꯛꯄ꯫ ꯑꯗꯒꯤ many of the species, particularly biodiversityꯗ ꯁꯦ ꯑꯩꯈꯣꯏꯒꯤ ꯒꯣꯜꯗꯟ ꯇꯣꯗꯁꯤ ꯃꯥꯡꯈ꯭ꯔꯦ ꯍꯧꯖꯤꯛ, because of the climate change ꯍꯧꯖꯤꯛ ꯔꯤꯄꯣꯔꯠ ꯂꯩꯔꯦꯕꯀꯣ꯫ ꯑꯗꯨꯃꯥꯏꯅ ꯇꯧꯗꯅ ꯉꯁꯥꯏ ꯕꯥꯏꯑꯣꯗꯥꯏꯚꯔꯁꯤꯇꯤꯗ ꯏꯐꯦꯛ ꯂꯥꯛꯄ, ꯑꯦꯒ꯭ꯔꯤꯀꯜꯆꯔ ꯁꯦꯛꯇꯔꯗ ꯏꯐꯦꯛ ꯂꯥꯛꯄ, ꯑꯗꯒꯤ ꯉꯁꯥꯏꯒꯤ ꯁꯨꯝꯕ ꯃꯌꯥꯝ ꯑꯃ ꯂꯩꯕꯁꯤꯗꯒꯤ ꯉꯁꯥꯏꯒꯤ ꯃꯔꯨꯑꯣꯏꯅ ꯈ꯭ꯋꯥꯏꯗꯒꯤ ꯀꯤꯔꯤꯁꯤꯅꯀꯣ, ꯂꯣ ꯂꯥꯏꯡ ꯀꯟꯇ꯭ꯔꯤꯁꯤꯡꯁꯤꯗꯤ ꯂꯨꯞꯈꯤꯒꯗ꯭ꯔꯥ ꯍꯥꯏꯕꯒꯤ ꯑꯀꯤꯕꯁꯤꯅꯦ꯫ ꯑꯗꯨꯅ ꯍꯧꯖꯤꯛ ꯅꯦꯝꯅ ꯂꯩꯕ꯫ ꯅꯦꯝꯅ ꯂꯩꯕꯁꯤꯡꯁꯤ, ꯃꯔꯨꯑꯣꯏꯅ ꯑꯩꯈꯣꯏꯒꯤ ꯁꯉꯥꯏꯒꯤ ꯄꯥꯔꯠꯁꯦ, ꯆꯥꯏꯅꯥꯒꯤꯁꯤꯁꯨ ꯈꯤꯇꯪ ꯂꯣ ꯑꯣꯏꯕꯅꯦꯕ꯫ ꯕꯪꯒ꯭ꯂꯥꯗꯦꯁꯁꯤ ꯃꯈꯣꯏ ꯃꯃꯥꯡꯒꯤ ꯄꯦꯄꯔ ꯑꯃꯗ ꯑꯩꯅ ꯁꯨꯝ ꯊꯦꯡꯅꯖꯈꯤꯕꯗ, ꯃꯁꯤ ꯍꯣꯜ ꯕꯪꯒ꯭ꯂꯥꯗꯦꯁꯁꯤ ꯈꯔ ꯂꯩꯔꯗꯤ ꯂꯨꯞꯈꯤꯕ ꯌꯥꯕꯒꯤ ꯑꯀꯤꯕ ꯂꯩꯌꯦꯅ꯫ ꯋꯦꯁ ꯕꯦꯡꯒꯜꯁꯦ, ꯁꯤꯒꯤ 1/3 ꯑꯣꯐ the west ꯕꯦꯡꯒꯜꯁꯤ ꯏꯚꯟ ꯂꯨꯞꯈꯤꯕ ꯌꯥꯕꯒꯤ ꯄꯣꯁꯤꯕꯤꯂꯤꯇꯤ ꯂꯩ ꯀꯥꯏꯅ꯫ ꯑꯗꯒꯤ ꯃꯅꯤꯄꯨꯔ, ꯀꯩꯅꯣꯒꯤ ꯑꯩꯈꯣꯏꯒꯤ ꯃꯨꯝꯕꯥꯏꯒꯤ ꯀꯩꯅꯣꯁꯤ, ꯃꯨꯝꯕꯥꯏꯒꯤ ꯕꯦ, ꯀꯩꯅꯣꯗꯣ, ꯀꯣꯁꯇꯦꯜ ꯑꯦꯔꯤꯌꯥꯁꯤꯡꯁꯦ ꯀꯣꯁꯇꯦꯜ ꯑꯌꯥꯝꯕꯅ, ꯑꯦꯔꯤꯌꯥꯁꯦ, ꯃꯁꯤꯐꯥꯎꯗ ꯑꯩꯈꯣꯏꯒꯤ ꯁꯟꯗꯦ ꯑꯃꯗ, ꯁꯟꯗꯦꯒꯤ ꯁ꯭ꯄꯦꯁꯦꯜ ꯏꯁꯨ ꯑꯃꯗ ꯁꯕꯃꯔꯖ ꯑꯣꯏꯔꯛꯄ ꯌꯥꯕꯒꯤ ꯄ꯭ꯔꯣꯖꯦꯛꯁꯟ ꯌꯥꯝ ꯄꯤꯕꯅꯦ꯫ ꯑꯗꯨꯃꯥꯏꯅ ꯁꯨꯝꯕ ꯃꯌꯥꯝꯁꯤ ꯎꯔꯒ ꯃꯥꯜꯗꯥꯏꯚꯁꯤꯅꯦꯕ ꯈ꯭ꯋꯥꯏꯗꯒꯤ ꯄꯦꯅꯤꯛ ꯑꯣꯏꯔꯤꯁꯦ꯫ ꯃꯥꯜꯗꯥꯏꯚꯀꯨꯝꯕ꯫ ꯃꯥꯜꯗꯥꯏꯚꯁꯤꯅ ꯃꯣꯏꯒꯤ ꯀꯃꯥꯏꯅ ꯇꯧꯒꯦꯗ, ꯃꯣꯏꯒꯤ ꯐꯔꯦ, ꯍꯟꯗꯛꯀꯤ ꯀꯣꯄꯦꯟꯍꯥꯒꯦꯟ ꯁꯃꯤꯠꯁꯤꯗ ꯑꯃꯇꯪꯗꯤ ꯊꯥꯖꯤꯜꯍꯧꯁꯦꯅ ꯃꯣꯏꯒꯤ ꯀꯦꯕꯤꯅꯦꯠ ꯃꯤꯇꯤꯡꯁꯦ ꯐꯝꯃꯦꯕ꯫ ꯀꯦꯕꯤꯅꯦꯠ ꯃꯤꯇꯤꯡ ꯐꯝꯕꯁꯤ ꯁꯃꯨꯗ꯭ꯔ ꯃꯅꯨꯡꯁꯤꯗ ꯃꯣꯏ ꯇꯦꯕꯜ ꯆꯧꯀꯤ ꯊꯥꯔꯦ, ꯂꯣꯏ ꯊꯥꯔꯒꯀꯣ, ꯑꯗꯨꯒ ꯉꯁꯥꯏ ꯃꯤꯇꯤꯡ ꯇꯧꯔꯒꯀꯣ, ꯁꯃꯨꯗ꯭ꯔ ꯃꯅꯨꯡꯗ ꯃꯤꯐꯝ ꯐꯝꯃꯦ꯫ ꯍꯥꯏꯗꯤ ꯁꯤꯒꯤ ꯀꯟꯗꯤꯁꯟꯁꯤꯗ ꯑꯩꯈꯣꯏꯒꯤ ꯒ꯭ꯂꯣꯕꯦꯜꯒꯤ ꯏꯐꯔꯠ ꯑꯃ ꯌꯥꯎꯔꯒ ꯑꯩꯈꯣꯏ ꯁꯤ ꯀ꯭ꯂꯥꯏꯃꯦꯠ ꯆꯦꯟꯖꯀꯤ ꯏꯁꯨꯁꯤ ꯑꯩꯈꯣꯏꯅ ꯃꯁꯤ ꯀꯩꯅꯣ ꯇꯧꯍꯧꯗ꯭ꯔꯦ, ꯀꯟꯇ꯭ꯔꯣꯜ ꯇꯧꯍꯧꯗ꯭ꯔꯒꯗꯤ ꯑꯩꯈꯣꯏ ꯉꯁꯤ ꯍꯧꯖꯤꯛ ꯐꯝꯃꯤꯕ ꯐꯤꯕꯝꯁꯤꯗ ꯂꯩꯈꯤꯗꯣꯔꯦ꯫ ꯑꯗꯨꯅ ꯌꯥꯔꯒꯗꯤ ꯑꯩꯈꯣꯏ ꯂꯣ ꯂꯥꯏꯡ ꯀꯟꯇ꯭ꯔꯤꯁꯤꯗ ꯂꯩꯔꯤꯕ, ꯑꯥꯏꯂꯦꯟꯁꯤꯡꯗ ꯂꯩꯔꯤꯕ ꯑꯩꯈꯣꯏꯒꯨꯝꯕ ꯀꯥꯡꯕꯨꯁꯤꯡꯁꯤ ꯀꯟꯕꯤꯅꯕꯒꯤꯗꯃꯛꯇ ꯌꯥꯝ ꯁꯦꯔꯤꯌꯁꯂꯤ ꯀꯣꯄꯦꯟꯍꯥꯒꯦꯟꯅ ꯈꯟꯅꯕꯤꯌꯨ ꯀꯥꯏꯅ ꯃꯁꯤ ꯔꯤꯄꯣꯔꯠ ꯊꯥꯒꯠꯂꯒ, ꯀꯦꯕꯤꯅꯦꯠ ꯗꯤꯁꯤꯖꯟꯁꯦ ꯁꯃꯨꯗ꯭ꯔ ꯃꯈꯥꯗ ꯐꯝꯃꯒ ꯊꯥꯒꯠꯂꯤꯅꯦꯕꯀꯣ꯫ ꯑꯗꯨ ꯌꯧꯅ ꯈꯟꯅꯕ ꯍꯥꯏꯇꯥꯔꯦ꯫ ꯑꯣꯀꯦ, ꯇꯣꯉꯥꯟ ꯑꯗꯣ ꯉꯁꯥꯏꯒꯤ ꯁꯤ ꯌꯥꯝꯅ ꯏꯝꯄꯣꯔꯇꯦꯟ ꯑꯣꯏꯕ ꯄꯣꯠꯅꯦ꯫ ꯏꯁꯨꯁꯦ ꯀꯔꯝꯕ ꯃꯈꯜꯗ ꯑꯣꯏꯔꯛꯀꯗꯣꯏꯅꯣ, ꯀ꯭ꯔꯥꯏꯁꯤꯁꯁꯦ ꯀꯔꯥꯏ ꯁ꯭ꯇꯦꯖꯇ ꯌꯧꯔꯛꯀꯗꯣꯏꯅꯣ ꯍꯥꯏꯕꯗꯨ ꯍꯦꯟꯅ ꯑꯦꯛꯁꯄꯤꯔꯤꯌꯦꯟꯁ ꯇꯧꯅ, ꯐꯤꯜ ꯇꯧꯅꯕꯒꯤꯗꯃꯛꯇ ꯑꯩꯈꯣꯏ ꯀꯣꯟꯐꯔꯦꯟꯁ ꯐꯥꯎꯕ ꯏꯁꯤꯡ ꯃꯅꯨꯡ ꯇꯧꯕꯒꯤ ꯐꯤꯕꯝ ꯂꯥꯛꯑꯦ꯫ ꯇꯧ ꯂꯥꯛꯑꯦ ꯑꯗꯨꯅ꯫ ꯑꯗꯨꯒ ꯍꯟꯗꯛꯀꯤ 26ꯁꯨ, ꯑꯁꯦꯡꯕꯩꯗꯤ 22ꯁꯨꯕꯅꯤ, ꯑꯗꯨꯕꯨ ꯃꯔꯛꯇ ꯇꯔꯨꯛꯁꯨꯕ ꯀꯣꯟꯐꯔꯦꯟꯁꯁꯦ ꯑꯅꯤꯔꯛ ꯇꯧꯈꯤꯕꯅ ꯃꯔꯝ ꯑꯣꯏꯗꯨꯅ ꯍꯟꯗꯛꯀꯤꯁꯤꯅ 21ꯁꯨꯕ ꯀꯣꯟꯐꯔꯦꯟꯁ ꯍꯥꯏꯅ ꯈꯪꯅꯔꯦ꯫ ꯑꯗꯨꯕꯨ 1995ꯇꯒꯤ ꯍꯧꯔꯒꯅ ꯉꯁꯤ 2015ꯒꯤ 26ꯁꯨꯕ ꯀꯣꯟꯐꯔꯦꯟꯁ ꯑꯁꯤꯗ ꯍꯟꯗꯛ ꯂꯧꯈ꯭ꯔꯤꯕ ꯑꯦꯒ꯭ꯔꯤꯃꯦꯟꯁꯤ ꯍꯤꯁꯇꯣꯔꯤꯛ ꯑꯦꯒ꯭ꯔꯤꯃꯦꯟꯅꯤ꯫ ꯃꯁꯤꯗ ꯂꯩꯕꯥꯛ 195 ꯌꯥꯅꯈ꯭ꯔꯦ꯫ ꯑꯗꯨꯕꯨ ꯃꯁꯤꯗ ꯌꯥꯅꯈ꯭ꯔꯤꯁꯤꯒꯤ ꯌꯥꯝ ꯆꯥꯎꯕ ꯃꯔꯝꯁꯤ ꯑꯣꯖꯥꯅ ꯇꯥꯛꯄꯤꯈꯤꯕꯗ, ꯑꯩꯈꯣꯏ ꯃꯁꯤ ꯄꯣꯂꯤꯇꯤꯀꯦꯜ, ꯑꯩꯈꯣꯏ ꯏꯟꯇꯔꯅꯦꯁꯅꯦꯜ ꯄꯣꯂꯤꯇꯤꯛꯁ ꯂꯩꯖꯔꯒꯁꯨ ꯍꯦꯟꯅ ꯆꯥꯎꯔꯤꯕꯗꯤ ꯑꯩꯈꯣꯏ ꯇꯨꯡꯗ ꯂꯥꯛꯀꯗꯧꯔꯤꯕ ꯐ꯭ꯌꯨꯆꯔꯁꯤ ꯀꯟꯗꯕ ꯌꯥꯗꯦ, ꯃꯗꯔ ꯑꯥꯔꯊꯁꯤ ꯀꯟꯗꯕ ꯌꯥꯗꯦ ꯍꯥꯏꯕꯒꯤ ꯋꯥꯈꯜꯂꯣꯟꯅ ꯃꯥꯡ ꯊꯥꯔꯒ ꯍꯟꯗꯛꯀꯤꯁꯤ ꯂꯩꯕꯥꯛ 195ꯅ ꯌꯥꯅꯈꯤꯕꯅꯤ ꯍꯥꯏꯕꯒꯤ ꯋꯥꯐꯝꯅꯤ꯫ ꯑꯣꯟ ꯗꯦꯠ ꯅꯣꯠ, ꯕ꯭ꯔꯦꯛ ꯑꯝꯇ ꯂꯧꯖꯒꯦ꯫ ꯕ꯭ꯔꯦꯛꯇ ꯆꯠꯇ꯭ꯔꯤꯉꯩꯁꯤꯗ ꯑꯩꯈꯣꯏ ꯕ꯭ꯔꯦꯀꯤꯡ ꯅ꯭ꯌꯨꯁ ꯑꯃ ꯂꯥꯛꯑꯦ꯫ ꯕ꯭ꯔꯦꯀꯤꯡ ꯅ꯭ꯌꯨꯁꯁꯤ ꯑꯩꯈꯣꯏꯒꯤ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯣꯡꯅꯥꯡ ꯐꯩꯗꯦꯛꯄꯤꯒꯤ ꯌꯨꯝ ꯑꯣꯏꯗꯣꯔꯤꯅꯤ꯫ ꯑꯩꯈꯣꯏꯒꯤ ꯏꯝꯄꯦꯛ ꯅ꯭ꯌꯨꯁꯀꯤ, ꯏꯝꯄꯦꯛ ꯇꯤꯚꯤꯒꯤ ꯑꯦꯗꯤꯇꯔ ꯏꯟ ꯆꯤꯐ ꯌꯨꯝꯅꯥꯝ ꯔꯨꯄꯆꯟꯗ꯭ꯔ, ꯑꯗꯨꯒ ꯑꯦꯗꯤꯇꯔꯁ ꯒꯤꯜ ꯃꯅꯤꯄꯨꯔꯒꯤꯁꯨ ꯁꯦꯀ꯭ꯔꯦꯇꯔꯤ ꯑꯣꯏꯕꯤꯔꯤꯕ ꯋꯥꯏ ꯔꯨꯄꯆꯟꯗ꯭ꯔꯒꯤ ꯊꯣꯡꯒꯥꯟꯗ ꯃꯁꯛ ꯈꯪꯗꯕ ꯃꯤꯑꯣꯏ ꯈꯔꯅ ꯍꯧꯖꯤꯛ ꯃꯤꯀꯨꯞ ꯈꯔꯒꯤ ꯃꯃꯥꯡꯗ ꯑꯩꯈꯣꯏꯒꯤ ꯕꯣꯝ ꯑꯃ ꯊꯝꯃꯝꯃꯦ ꯍꯥꯏꯕꯒꯤ ꯄꯥꯎ ꯂꯥꯛꯑꯦ꯫ ꯑꯃꯨꯛꯀ ꯍꯟꯅ ꯅꯤꯡꯁꯤꯡꯖꯒꯦ, this is a breaking news. ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯈꯣꯡꯅꯥꯡ ꯐꯩꯗꯦꯛꯄꯤꯗ ꯂꯩꯕ ꯌꯨꯝꯅꯥꯝ ꯔꯨꯄꯆꯟꯗ꯭ꯔ, Editor in Chief, Impact News and Secretary of Editors Guild ꯃꯅꯤꯄꯨꯔꯒꯤ ꯊꯣꯡꯒꯥꯜꯗ ꯕꯣꯝ ꯑꯃ ꯃꯁꯛ ꯈꯪꯗꯕ ꯃꯤꯑꯣꯏ ꯈꯔꯅ ꯊꯝꯃꯝꯃꯦ꯫ ꯀꯅꯥꯅ ꯀꯔꯤ ꯃꯔꯝꯗ ꯊꯝꯃꯝꯕꯅꯣ ꯍꯥꯏꯕꯒꯤ ꯑꯀꯨꯞꯄ ꯃꯔꯣꯜ ꯌꯥꯝ ꯊꯨꯅ ꯄꯨꯖꯔꯛꯀꯦ꯫ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯈꯪꯒꯗꯕ ꯋꯥꯐꯝ ꯃꯌꯥꯝ ꯂꯩꯖꯔꯤ꯫ ꯕ꯭ꯔꯦꯛꯇ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and eventsꯅꯤ꯫ ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯍꯟꯗꯛꯇ ꯐ꯭ꯔꯥꯟꯁꯀꯤ ꯄꯦꯔꯤꯁ, ꯐ꯭ꯔꯥꯟꯁꯀꯤ ꯀꯣꯅꯨꯡ ꯄꯦꯔꯤꯁꯇ ꯂꯣꯏꯈꯤꯕꯗ ꯉꯥꯏꯔꯤꯕ, ꯉꯔꯥꯡ, ꯅꯍꯥꯟ ꯂꯣꯏꯈꯤꯕꯗ ꯉꯥꯏꯔꯤꯕ ꯑꯩꯈꯣꯏꯒꯤ ꯏꯟꯇꯔꯅꯦꯁꯅꯦꯜ ꯀꯣꯟꯐꯔꯦꯟꯁ ꯅꯠꯇ꯭ꯔꯒ ꯌꯨꯅꯥꯏꯇꯦꯗ ꯅꯦꯁꯟꯁꯀꯤ 26ꯁꯨꯕ COP21 ꯍꯥꯏꯅ ꯈꯪꯅꯔꯤꯕ ꯀ꯭ꯂꯥꯏꯃꯦꯠ ꯆꯦꯟꯖꯀꯤ ꯀꯣꯟꯐꯔꯦꯟꯁꯀꯤ ꯃꯇꯥꯡꯗ, ꯑꯗꯨꯒ ꯃꯔꯨꯑꯣꯏꯅ ꯀ꯭ꯂꯥꯏꯃꯦꯠ ꯆꯦꯟꯖ ꯒ꯭ꯂꯣꯕꯜꯂꯤ, ꯑꯗꯨꯒ ꯍꯣꯡꯂꯛꯂꯤꯕ ꯑꯏꯪ ꯑꯁꯥꯒꯤ ꯃꯇꯥꯡꯗꯁꯨ ꯈꯟꯅꯖꯔꯝꯕꯅꯤ꯫ ꯑꯗꯨꯕꯨ ꯃꯊꯪꯒꯤ ꯀ꯭ꯋꯦꯁꯆꯟꯁꯦ ꯑꯩ ꯑꯣꯖꯥ ꯙꯅꯕꯤꯗ ꯂꯥꯛꯆꯒꯦ꯫ ꯑꯣꯖꯥ, ꯑꯩꯈꯣꯏ ꯄꯦꯔꯤꯁꯇ ꯀꯔꯤꯗ ꯒ꯭ꯂꯣꯕꯜꯂꯤ, ꯃꯁꯤ ꯌꯥꯝꯅ ꯒ꯭ꯂꯣꯕꯜꯂꯤ ꯌꯥꯝ ꯑꯂꯥꯔꯃꯤꯡ ꯁꯤꯆꯨꯋꯦꯁꯟ ꯑꯃ ꯑꯣꯏꯔꯛꯇꯅ ꯒ꯭ꯂꯣꯕꯜꯂꯤ ꯃꯁꯤ ꯌꯥꯝ ꯀꯟꯅ ꯈꯟꯅꯔꯤ꯫ ꯍꯟꯗꯛꯇ ꯌꯥꯅꯈ꯭ꯔꯦ ꯍꯥꯏꯕꯒꯤ ꯋꯥꯐꯝ ꯑꯩꯈꯣꯏ ꯕ꯭ꯔꯦꯛꯀꯤ ꯃꯃꯥꯡꯗ ꯈꯟꯅꯈ꯭ꯔꯦ꯫ ꯑꯗꯨꯕꯨ ꯏꯟꯗꯤꯌꯥꯒꯤ ꯑꯣꯏꯅ ꯂꯥꯛꯄꯗ ꯅꯠꯇ꯭ꯔꯒ ꯑꯩꯈꯣꯏꯒꯤ ꯂꯣꯀꯦꯜ ꯂꯦꯚꯦꯜꯗ ꯂꯥꯛꯄ ꯃꯇꯝꯗ ꯃꯤꯌꯥꯝꯁꯦ ꯀꯔꯝꯅ ꯍꯥꯏꯔꯤꯕ ꯑꯩꯈꯣꯏꯒꯤ ꯒ꯭ꯂꯣꯕꯜ ꯏꯁꯨꯁꯤꯗ, ꯒ꯭ꯂꯣꯕꯜ ꯋꯥꯔꯃꯤꯡꯒꯤ ꯅꯠꯇ꯭ꯔꯒ ꯀ꯭ꯂꯥꯏꯃꯦꯠ ꯆꯦꯟꯖꯀꯤ ꯏꯁꯨꯁꯤꯗ ꯀꯔꯝꯅ ꯃꯤꯌꯥꯝꯁꯦ ꯄꯥꯔꯇꯤꯁꯤꯄꯦꯠ ꯇꯧꯔꯤꯕꯒꯦ ꯅꯠꯇ꯭ꯔꯒ ꯇꯧꯍꯟꯕ ꯌꯥꯕꯒꯦ ꯃꯇꯥꯡ ꯈꯤꯇꯪ ꯇꯥꯛꯄꯤꯌꯨ꯫ ꯔꯥꯖ, ꯃꯁꯤ ꯀꯩꯅꯣꯅꯤ, ꯑꯩꯈꯣꯏꯒꯤ ꯌꯥꯝ ꯉꯛꯄꯁꯦ, ꯑꯃꯥꯖꯣꯟ ꯕꯦꯁꯤꯟꯒꯤ ꯎ ꯃꯌꯥꯝꯁꯤ ꯊꯥꯖꯕ ꯄꯣꯟꯇꯦꯗꯅ ꯂꯣꯏꯔꯛꯀꯅꯤ ꯁꯦ꯫ ꯑꯗꯒꯤꯗꯤ ꯑꯐ꯭ꯔꯤꯀꯥꯒꯤ ꯎꯃꯪ ꯃꯌꯥꯝꯁꯤ ꯀꯣꯛꯂꯛꯀꯅꯤ ꯍꯥꯏꯁꯦ ꯊꯥꯖꯗꯦꯗꯅ꯫ ꯑꯗꯩ ꯃꯔꯨꯑꯣꯏꯅ ꯑꯩꯈꯣꯏꯒꯤ ꯑꯐ꯭ꯔꯤꯀꯥꯒꯤ ꯍꯣꯜ this ꯊꯤꯛ ꯐꯣꯔꯦꯁꯠꯀꯁꯤ ꯊꯥꯖꯗꯕ ꯄꯣꯠ ꯉꯥꯛꯇꯅꯤꯗ꯫ ꯑꯗꯨꯒ ꯁꯥꯎꯠ ꯏꯁ ꯑꯦꯁꯤꯌꯥꯒꯤ ꯔꯦꯟ ꯐꯣꯔꯦꯁꯠ ꯃꯌꯥꯝꯁꯤ ꯂꯣꯏꯁꯤꯜꯂꯛꯀꯅꯤ ꯀꯥꯏꯁꯦ ꯊꯥꯖꯗꯦꯗꯅ꯫ ꯌꯥꯝꯅ ꯌꯥꯝ ꯅꯨꯡꯉꯥꯏꯔꯤꯁꯤ ꯑꯩꯈꯣꯏ ꯁꯦꯀꯦꯟ ꯈꯨꯗꯤꯡꯒꯤ ꯐꯨꯠꯕꯣꯜ ꯒ꯭ꯔꯥꯎꯟ ꯑꯃꯨꯛ ꯆꯥꯎꯕ ꯎꯃꯪꯁꯤ ꯀꯣꯛꯑꯦꯕ꯫ ꯑꯗꯩꯗꯤ ꯌꯦꯡꯁꯤꯀꯣ, ꯑꯩꯈꯣꯏꯒꯤ ꯃꯤꯒ ꯄꯨꯔꯤꯕ ꯑꯦꯔꯣꯄ꯭ꯂꯦꯟꯁꯤꯅ ꯄꯨꯡ 6 ꯈꯛꯇꯪ ꯄꯥꯏꯕꯗ ꯃꯥꯅ ꯆꯥꯛꯊꯦꯛꯍꯜꯂꯤꯕ ꯑꯣꯛꯁꯤꯖꯦꯟꯁꯤ ꯑꯩꯈꯣꯏ ꯇꯥꯏꯋꯥꯟꯒꯨꯝꯕ ꯂꯝ ꯑꯃꯒꯤ ꯄꯥꯛ ꯆꯥꯎꯕꯒꯤ ꯎꯁꯤ ꯂꯣꯏꯁꯤꯜꯂꯦ ꯍꯥꯏꯅꯦꯕ꯫ ꯑꯗꯩ ꯀꯥꯔ ꯑꯃꯅ ꯁꯦ ꯀꯤꯂꯣꯃꯤꯇꯔ 1000 ꯊꯧꯕꯗ ꯃꯤ ꯑꯃꯒꯤ ꯄꯨꯟꯁꯤꯗ ꯍꯣꯟꯒꯗꯕ ꯑꯣꯛꯁꯤꯖꯦꯟꯁꯦ ꯂꯣꯏꯁꯤꯜꯂꯦ ꯍꯥꯏꯅꯦꯕ꯫ ꯁꯤ ꯌꯧꯅ ꯂꯩꯔꯕ ꯁꯤꯅ ꯃꯔꯝ ꯑꯣꯏꯗꯅ ꯒ꯭ꯂꯣꯕꯦꯜ ꯋꯥꯔꯃꯤꯡꯒꯤ ꯁꯤ ꯂꯥꯛꯄ ꯍꯥꯏꯁꯤ ꯏꯀꯣꯅꯣꯃꯤꯀꯦꯂꯤ, ꯑꯗꯩ ꯁꯣꯁꯤꯌꯦꯂꯤ, ꯑꯗꯩ ꯌꯥꯝꯅ ꯑꯦꯐꯦꯛ ꯇꯧꯈ꯭ꯔꯖꯥꯠꯅꯤ꯫ ꯃꯁꯤꯗ ꯏꯟꯗꯤꯌꯥ ꯏꯟ ꯖꯦꯅꯔꯦꯜ ꯀꯣ, ꯄꯥꯔꯇꯤꯀꯨꯂꯔ ꯏꯟ ꯃꯅꯤꯄꯨꯔ, ꯑꯩꯈꯣꯏꯅ ꯁꯨꯝ ꯌꯦꯡꯕꯗ ꯑꯩꯈꯣꯏꯒꯤ ꯏꯟꯗꯤꯌꯥꯗꯗꯤ ꯌꯥꯝ ꯍꯦꯟꯅ ꯑꯩꯈꯣꯏ ꯂꯩꯕꯥꯛ ꯆꯥꯎꯈꯠꯇꯕ ꯂꯝꯁꯤꯡꯁꯦ, ꯁꯤꯗꯗꯤ ꯄ꯭ꯔꯖꯥꯁꯤꯡꯁꯤꯅ ꯌꯥꯝ ꯀꯥ ꯍꯦꯟꯅ ꯑꯩꯈꯣꯏꯒꯤ ꯀꯩꯅꯣ ꯑꯣꯏꯗ꯭ꯔꯤ꯫ ꯁꯦ, ꯈꯨꯗꯝ ꯑꯣꯏꯅ ꯍꯥꯏꯔꯕꯗ, ꯆꯥꯎꯈꯠꯄ ꯂꯝꯗ ꯁꯥꯏꯀꯜ ꯇꯣꯡꯕꯁꯦ, ꯁꯥꯏꯀꯜ ꯇꯣꯡꯕꯁꯦ ꯌꯥꯝ ꯂꯦꯝꯅꯩꯌꯦꯕ꯫ ꯀꯩꯒꯤꯅꯣ, ꯃꯥꯅ ꯒ꯭ꯂꯣꯕꯦꯜ ꯏꯁꯨ ꯑꯍꯨꯝ ꯀꯜꯂꯦꯅ꯫ ꯍꯥꯏꯗꯤ ꯃꯩꯈꯨ ꯊꯣꯛꯇ꯭ꯔꯕꯅꯤꯅ ꯏꯟꯚꯥꯏꯔꯟꯃꯦꯟ ꯐꯔꯦ, ꯑꯗꯒꯤ ꯍꯛꯆꯥꯡ ꯑꯦꯛꯁꯔꯁꯥꯏꯁ ꯇꯧꯔꯕꯅꯤꯅ ꯁꯥꯎꯟ ꯍꯦꯜꯊ ꯂꯩꯔꯦ, ꯑꯗꯩꯗꯤ ꯊꯥꯎ ꯁꯤꯖꯤꯟꯅꯗ꯭ꯔꯕꯅꯤꯅ ꯁꯦꯐ ꯐ꯭ꯌꯨꯋꯦꯜ, ꯄ꯭ꯔꯤꯊꯤꯕꯤꯒꯤ ꯅꯣꯡꯃ ꯀꯪꯒꯗꯕ ꯊꯥꯎꯗꯣ ꯃꯥꯡꯉꯦꯗꯅ, ꯄ꯭ꯔꯤꯊꯤꯕꯤꯒꯤ ꯑꯣꯏꯕ ꯒ꯭ꯂꯣꯕꯦꯜ ꯏꯁꯨ ꯑꯍꯨꯝ ꯀꯟꯕ ꯊꯕꯛ ꯍꯥꯏꯁꯦ ꯈ꯭ꯋꯥꯏꯗꯒꯤ ꯇꯥꯡꯕ ꯊꯕꯛ ꯑꯃꯅꯤꯗꯅ꯫ ꯑꯗꯣ ꯁꯥꯏꯀꯜꯁꯦ ꯇꯣꯡꯕꯁꯤ ꯐꯩꯌꯦꯗꯅ ꯍꯥꯏꯕꯁꯤꯗ, ꯁꯥꯏꯀꯜ ꯇꯣꯡꯕꯁꯦ ꯑꯩꯈꯣꯏ ꯁꯤꯗ ꯑꯃꯨꯛ ꯌꯥꯝ ꯅꯪꯕ, ꯁ꯭ꯇꯦꯇꯁꯇ ꯂꯥꯛꯄ꯫ ꯁ꯭ꯇꯦꯇꯁꯇ ꯂꯥꯛꯄ꯫ ꯑꯩꯈꯣꯏꯁꯦ ꯃꯑꯣꯡ ꯑꯃꯅꯦ꯫ ꯑꯗꯒꯤꯗꯤ ꯎ ꯋꯥꯅ ꯄꯨꯝꯁꯪ ꯁꯪꯉꯝꯕ ꯆꯤꯡ ꯅꯨꯡ ꯀꯔꯤ ꯀꯔꯤꯁꯤ ꯂꯣꯏ ꯀꯣꯛꯊꯣꯛꯈ꯭ꯔꯦꯅ꯫ ꯑꯗꯨꯒ ꯈ꯭ꯋꯥꯏ ꯅꯨꯡꯉꯥꯏꯔꯗꯤ ꯔꯤꯖꯥꯔꯚ ꯐꯣꯔꯦꯁ ꯍꯥꯏꯕ ꯎꯅꯥꯐꯥꯎ ꯍꯦꯛꯄ ꯌꯥꯗꯕꯁꯤꯗ ꯌꯨꯝ ꯁꯥꯖꯟꯕ꯫ ꯈꯨꯟ ꯇꯥꯁꯤꯟꯗꯨꯅ ꯂꯩꯕꯗ ꯀꯔꯤꯝ ꯇꯧꯗ꯭ꯔꯤꯅꯦꯕ꯫ ꯑꯗꯨꯅ ꯌꯥꯝꯅ ꯃꯁꯤ ꯑꯩꯈꯣꯏꯅ ꯈꯪꯉꯤꯁꯤꯅꯤ, ꯁꯨꯝ ꯁꯥꯕꯒꯤ ꯆꯥꯡ ꯍꯦꯟꯒꯠꯂꯛꯏꯕ, ꯅꯣꯡ ꯇꯥꯕꯁꯤꯅ ꯇꯥꯅꯤꯡꯉꯒꯅ ꯌꯥꯝ ꯇꯥꯕꯤ, ꯇꯥꯗ꯭ꯔꯒꯅ ꯇꯣꯛꯄꯤ꯫ ꯃꯁꯤ ꯄꯥꯏ ꯍꯥꯏꯕ ꯋꯥꯅꯤ, ꯃꯍꯩ ꯃꯔꯣꯡ ꯑꯗꯩ ꯂꯧꯕꯨꯛꯇꯒꯗꯤ ꯍꯧꯖꯤꯛꯇꯤ ꯏꯀꯅꯃꯤꯛꯁꯁꯨ ꯉꯥꯏꯔꯦ, ꯄꯣꯂꯤꯇꯤꯀꯦꯜ ꯁꯥꯏꯟꯁꯁꯨ ꯉꯥꯏꯔꯦ, ꯏꯟꯚꯥꯏꯔꯟꯃꯦꯟꯇꯦꯜꯒ ꯃꯔꯤ ꯂꯩꯅꯕꯁꯤ ꯂꯣꯏ ꯇꯧꯔꯦꯕ꯫ ꯀꯩꯅꯣꯗ ꯏꯀꯅꯃꯤꯛꯀꯁꯦ ꯊꯤꯅ ꯗ꯭ꯔꯣꯕꯦꯛꯁ ꯂꯩꯈ꯭ꯔꯖꯥꯠꯅꯤ, ꯏꯐꯦꯛ ꯇꯧꯈ꯭ꯔꯖꯥꯠꯅꯤ꯫ ꯑꯗꯨꯅ ꯃꯁꯤꯒꯤꯁꯤ ꯌꯦꯡꯉꯨꯔꯀꯥꯟꯗ ꯑꯩꯈꯣꯏꯒꯤ ꯄ꯭ꯔꯖꯥ ꯃꯤꯌꯥꯝꯒꯤ ꯔꯦꯁꯄꯣꯟꯁꯁꯦ ꯃꯁꯤ ꯍꯧꯖꯤꯛꯐꯥꯎꯗꯤ ꯅꯣꯠ ꯀꯃꯦꯟꯗꯦꯕꯜ ꯑꯦꯠ ꯑꯣꯜ꯫ ꯍꯧꯖꯤꯛꯐꯥꯎꯗꯤ ꯑꯩꯈꯣꯏ ꯌꯥꯝꯅ ꯈꯪꯅ ꯈꯪꯅ ꯑꯗꯨꯝ ꯊꯋꯥ ꯁꯥꯟꯅꯗ꯭ꯔꯤꯅ꯫ ꯁꯦ, ꯆꯔꯨ ꯃꯩ ꯊꯥꯕ ꯐꯠꯇꯦ ꯑꯗꯨꯝ ꯊꯥꯏꯗꯅ꯫ ꯆꯔꯨ ꯃꯩꯗꯒꯤ ꯍꯦꯟꯗꯣꯛꯇꯅ ꯕꯟꯗ ꯇꯌꯥꯔꯒ ꯃꯌꯥꯝ ꯊꯥꯏꯗꯅꯀꯣ꯫ ꯑꯗꯩ ꯄ꯭ꯂꯥꯁꯇꯤꯛꯁꯤꯃ ꯑꯗꯨꯝ ꯑꯩꯈꯣꯏꯒꯤ ꯃ꯭ꯌꯨꯅꯤꯁꯤꯄꯥꯂꯤꯇꯤꯒꯤ ꯑꯣꯏꯔꯁꯨ ꯑꯃꯗ ꯑꯣꯏꯔꯁꯨ ꯃꯩ ꯊꯥꯕꯁꯤꯃ ꯁꯨꯡꯂꯦꯞ ꯂꯦꯞꯄꯣꯏ꯫ ꯑꯗ ꯃꯁꯤ ꯈꯪꯅ ꯈꯪꯅꯀꯣ ꯁꯨꯝ ꯇꯧꯗꯕꯁꯤ ꯌꯥꯝ ꯃꯔꯨ ꯑꯣꯏꯅ ꯗꯤꯕꯂꯞꯄꯤꯡ ꯀꯟꯇ꯭ꯔꯤꯁꯇ ꯁꯤ ꯌꯧꯁꯜꯂꯒꯗꯤ ꯑꯟꯗꯔ ꯗꯤꯕꯂꯞ ꯀꯟꯇ꯭ꯔꯤꯗꯗꯤ ꯀꯔꯤ ꯇꯧꯔꯝꯒꯗꯒꯦꯁꯦ? ꯑꯗꯨꯅ ꯒ꯭ꯂꯣꯕꯦꯜ ꯋꯥꯔꯃꯤꯡꯒꯤ ꯀ꯭ꯂꯥꯏꯃꯦꯠ ꯆꯦꯟꯖꯀꯤ ꯄꯣꯠꯁꯤ ꯃꯤꯌꯥꯝꯁꯤꯡꯁꯤꯒꯤ, ꯃꯔꯨꯑꯣꯏꯅ ꯗꯤꯕꯂꯞꯄꯤꯡ ꯑꯦꯟ ꯑꯟꯗꯔ ꯗꯤꯕꯂꯞ ꯀꯟꯇ꯭ꯔꯤꯗ ꯃꯥꯏ ꯔꯦꯁꯄꯣꯟꯁꯁꯤ ꯌꯥꯝꯅ ꯍꯜꯂꯤ, ꯍꯟꯊꯔꯤ ꯍꯥꯏꯕ ꯇꯥꯔꯦ꯫ ꯑꯗꯩ ꯑꯃꯅ ꯑꯃꯨꯛ ꯒꯚꯔꯟꯃꯦꯟꯠꯀꯤ ꯂꯥꯛꯏꯕ ꯅꯤꯌꯣ ꯂꯤꯕꯔꯦꯜ ꯏꯀꯣꯅꯣꯃꯤꯛ ꯄꯣꯂꯤꯁꯤꯁꯤꯗꯗꯤ ꯃꯥꯒꯤ ꯊꯕꯛꯁꯤꯁꯨ ꯂꯣꯏ ꯈꯥꯏꯗꯣꯛꯅꯔꯦꯕ꯫ ꯁꯦ, ꯈꯨꯗꯝ ꯑꯣꯏꯅ ꯗꯤꯐꯦꯟꯁꯀꯨꯝꯕ, ꯑꯗꯒꯤꯗꯤ ꯑꯩꯈꯣꯏ ꯑꯦꯇꯣꯃꯤꯛ ꯑꯦꯅꯔꯖꯤꯒꯨꯝꯕꯁꯤꯅ ꯁ꯭ꯇꯦꯠ, ꯄꯕ꯭ꯂꯤꯛ ꯁꯦꯛꯇꯔꯗ ꯂꯩꯍꯟꯕ, ꯑꯗꯩꯗꯤ ꯀꯝꯃꯨꯅꯤꯀꯦꯁꯟꯒꯨꯝꯕ, ꯇꯦꯂꯤꯀꯣꯝꯒꯨꯝꯕꯁꯤꯅ ꯄ꯭ꯔꯥꯏꯚꯦꯠꯀ ꯄꯕ꯭ꯂꯤꯛꯀ ꯄꯥꯏꯃꯤꯟꯅꯕ, ꯑꯗꯩ ꯋꯥꯇꯔ ꯁꯄ꯭ꯂꯥꯏꯒꯨꯝꯕ, ꯏꯂꯦꯛꯇ꯭ꯔꯤꯁꯤꯇꯤꯒꯨꯝꯕꯁꯤꯅ ꯄꯥꯔꯠꯅꯔꯁꯤꯞ ꯇꯧꯕ, ꯑꯗꯩꯗꯤ ꯑꯩꯈꯣꯏꯒꯤ ꯃꯔꯨꯑꯣꯏꯅ ꯏꯟꯚꯥꯏꯔꯟꯃꯦꯟꯇꯦꯜꯒꯤ ꯀꯩꯀꯩ ꯃꯨꯚꯃꯦꯟꯒꯨꯝꯕ ꯑꯦꯋꯥꯔꯅꯦꯁꯀ ꯄꯤꯕꯁꯤꯅ ꯚꯣꯂꯟꯇꯔꯤ ꯑꯣꯔꯒꯅꯥꯏꯖꯦꯁꯟ, NGOꯗ ꯄꯤꯕ ꯀꯥꯏꯅ ꯇꯧꯔꯤꯕ꯫ ꯁꯨꯃꯥꯏꯅ ꯈꯥꯏꯗꯣꯛꯄꯅꯤꯅ ꯒꯚꯔꯟꯃꯦꯟꯠꯀꯤꯁꯨ ꯌꯥꯝ ꯍꯦꯟꯅ ꯊꯋꯥꯏ ꯌꯥꯎꯗ꯭ꯔꯤꯕ꯫ ꯚꯣꯂꯟꯇꯔꯤ ꯑꯣꯔꯒꯅꯥꯏꯖꯦꯁꯟꯒꯨꯝꯕ, NGOꯒꯨꯝꯕꯅ ꯇꯧꯕ꯫ ꯑꯣꯀꯦ, ꯚꯣꯂꯟꯇꯔꯤ ꯑꯣꯔꯒꯅꯥꯏꯖꯦꯁꯟ, NGOꯒꯨꯝꯕ, CSOꯒꯨꯝꯕꯅ ꯇꯧ ꯂꯩꯔꯦ꯫ CSO ꯇꯧ ꯂꯩꯔꯦ꯫ ꯒꯚꯔꯟꯃꯦꯟꯠ ꯀꯥ ꯍꯦꯟꯅ ꯊꯋꯥꯏ ꯌꯥꯎꯗ꯭ꯔꯦ꯫ ꯑꯗꯨ ꯒꯚꯔꯟꯃꯦꯟꯠꯀꯤ ꯀꯔꯤ ꯁ꯭ꯇꯦꯇꯁ ꯂꯩꯔꯤꯒꯦ, ꯀꯔꯤ ꯁ꯭ꯇꯦꯟꯗ ꯂꯩꯔꯤꯒꯦ? ꯑꯩꯈꯣꯏ ꯅꯦꯁꯅꯦꯜꯒꯤ ꯑꯣꯏꯅ, ꯃꯅꯤꯄꯨꯔꯒꯤ ꯑꯣꯏꯅ, ꯑꯣꯖꯥ, ꯍꯧꯖꯤꯛ ꯃꯅꯤꯄꯨꯔꯒꯤ ꯑꯣꯏꯅ, ꯑꯗꯨꯒ ꯅꯦꯁꯅꯦꯜꯒꯤ ꯑꯣꯏꯅꯁꯨ ꯁꯤꯆꯨꯋꯦꯁꯟꯁꯤ ꯌꯥꯝꯅ ꯑꯂꯥꯔꯃꯤꯡ ꯑꯣꯏꯔꯛꯑꯕꯅꯤꯅ, ꯏꯚꯟ ꯑꯩꯈꯣꯏ ꯍꯧꯖꯤꯛꯀꯤ ꯑꯔꯊꯁꯦ ꯏꯔꯤꯚꯔꯁꯤꯕꯜ ꯁ꯭ꯇꯦꯖ, ꯍꯥꯏꯗꯤ ꯃꯅꯤꯡ ꯍꯟ ꯌꯥꯗꯕ, ꯑꯩꯈꯣꯏꯅ ꯎ ꯋꯥ ꯄꯪꯊꯥ ꯊꯥꯔꯒꯁꯨ ꯍꯥꯟꯅꯒꯤ ꯁ꯭ꯇꯦꯖꯇ ꯍꯟꯕ ꯌꯥꯗꯕ ꯁ꯭ꯇꯦꯖ ꯐꯥꯎ ꯂꯥꯛꯄ ꯌꯥꯔꯤꯕꯅꯤ꯫ ꯃꯁꯤꯗꯒꯤ ꯀꯟꯅꯕꯒꯤꯗꯃꯛꯇ ꯑꯩꯈꯣꯏꯒꯤ ꯁ꯭ꯇꯦꯠꯀꯤ ꯑꯣꯏꯕ ꯑꯗꯨꯒ ꯅꯦꯁꯅꯦꯜꯒꯤ ꯑꯣꯏꯕ ꯀꯔꯤ ꯀꯔꯤ ꯄꯣꯂꯤꯁꯤ ꯄ꯭ꯔꯣꯒ꯭ꯔꯥꯝ ꯂꯩꯕꯤꯔꯤꯒꯦ, ꯑꯣꯖꯥ? ꯃꯥꯅꯦ, ꯃꯥꯅꯦ꯫ ꯑꯩꯈꯣꯏꯒꯤ ꯅꯦꯁꯅꯦꯜ ꯑꯃꯗꯤ ꯁ꯭ꯇꯦꯠꯀꯤ ꯇꯥꯔꯦꯡ ꯈꯤꯇꯪ ꯄꯟꯖꯧꯒꯦꯀꯣ꯫ ꯑꯣꯀꯦ, ꯐꯅꯤ, ꯑꯣꯖꯥ꯫ ꯑꯩꯈꯣꯏꯒꯤ ꯖꯦꯅꯔꯦꯜ ꯑꯣꯏꯅꯀꯣ, ꯑꯩꯈꯣꯏꯒꯤ ꯀ꯭ꯂꯥꯏꯃꯦꯠ ꯆꯦꯟꯖꯀꯤ ꯌꯥꯝꯅ ꯑꯩꯈꯣꯏꯅ ꯃꯌꯥꯝꯅ ꯋꯥꯅꯔꯤꯁꯤ ꯃꯔꯝ ꯀꯔꯤꯅꯣ ꯍꯥꯏ ꯇꯥꯔꯗꯤ, ꯉꯁꯥꯏꯒꯤ ꯑꯩꯈꯣꯏꯒꯤ ꯍꯨꯔꯤꯀꯦꯟꯒꯨꯝꯕꯀꯣ, ꯒ꯭ꯂꯣꯕꯦꯜꯒꯤ ꯑꯣꯏꯅ ꯌꯦꯡꯕ ꯇꯥꯔꯗꯤ, ꯄꯦꯁꯤꯐꯤꯛ ꯑꯣꯁꯤꯟꯗ, ꯑꯇꯂꯥꯟꯇꯤꯛ ꯑꯣꯁꯤꯟꯗ ꯊꯣꯛꯂꯛꯏꯕ ꯍꯨꯔꯤꯀꯦꯟꯁ, ꯑꯗꯒꯤ ꯇꯣꯔꯅꯦꯗꯣꯁ, ꯅꯣꯡꯂꯩ ꯅꯨꯡꯁꯤꯠ ꯑꯀꯟ ꯑꯀꯟꯕꯁꯦ꯫ ꯃꯁꯤ ꯑꯉꯛꯄ ꯐꯪꯅ ꯃꯁꯤꯡ ꯍꯦꯟꯒꯠꯂꯛꯄ ꯍꯥꯏꯇꯥꯔꯦ꯫ ꯑꯗꯒꯤ ꯀꯇ꯭ꯔꯤꯅꯥ ꯇꯧꯔꯤꯕ ꯁꯥꯊꯤꯗꯅꯀꯣ, ꯑꯗꯨꯒꯨꯝꯕꯒꯤ ꯁꯥꯊꯤꯕꯁꯦ, ꯃꯁꯤ ꯑꯩꯈꯣꯏꯒꯤ ꯀ꯭ꯂꯥꯏꯃꯦꯠ ꯆꯦꯟꯖꯀꯤ ꯏꯝꯄꯦꯛꯅꯦꯕ ꯁꯤ꯫ ꯑꯗꯨꯃꯥꯏꯅ ꯇꯧꯔꯒ ꯉꯁꯥꯏꯒꯤ ꯃꯌꯥꯝ ꯂꯩꯕꯁꯤꯅ ꯑꯩꯈꯣꯏꯒꯤ ꯅꯦꯁꯅꯦꯜꯒꯤ ꯂꯦꯚꯦꯜꯗꯁꯨ ꯃꯁꯤꯒꯨꯝꯕꯁꯦ ꯑꯩꯈꯣꯏꯒꯤ ꯌꯥꯝꯅ ꯏꯝꯄꯣꯔꯇꯦꯟ ꯑꯣꯏ ꯍꯥꯏꯁꯦ ꯑꯩꯈꯣꯏꯅ ꯃꯁꯤ ꯈꯟꯅꯍꯧꯗꯕ ꯌꯥꯗꯦ ꯍꯥꯏꯕꯗꯒꯤ ꯑꯩꯈꯣꯏꯒꯤꯀꯣ, ꯑꯩꯈꯣꯏ National Action Plan on Climate Changeꯁꯤ 2008ꯀꯤ ꯖꯨꯟꯗ ꯑꯩꯈꯣꯏ ꯍꯧꯗꯣꯛꯈ꯭ꯔꯦꯕ ꯏꯟꯗꯤꯌꯥꯒꯤ ꯑꯣꯏꯅ ꯄꯣꯂꯤꯁꯤꯁꯦ꯫ ꯑꯗꯨꯅ ꯃꯁꯤꯗꯁꯨ ꯌꯥꯝ ꯀꯟꯅ ꯃꯣꯏꯒꯤ ꯌꯥꯝ ꯐꯖꯅ ꯑꯩꯈꯣꯏꯒꯤ ꯃꯔꯨ ꯑꯣꯏꯅ ꯑꯣꯖꯥ ꯙꯔꯃꯦꯁ ꯍꯥꯏꯕꯤꯈꯤꯕ ꯑꯗꯨꯃꯥꯏꯅꯀꯣ, ꯃꯁꯤꯗ ꯈ꯭ꯋꯥꯏꯗꯒꯤꯅ ꯏꯝꯄꯦꯛ ꯄꯤꯔꯛꯀꯗꯣꯏꯁꯦ ꯃꯁꯤ ꯂꯩꯇ ꯂꯥꯏꯔꯁꯤꯡꯁꯤꯅ ꯈꯔ ꯑꯃꯨꯛ ꯍꯦꯟꯗꯣꯏꯅꯦꯕꯀꯣ꯫ ꯍꯥꯏꯗꯤ ꯃꯁꯤ ꯑꯃꯅ ꯅꯣꯡ ꯈꯪꯇꯥ ꯇꯥꯁꯤꯜꯂꯛꯀꯗꯣꯏꯅꯤ ꯀꯣ꯫ ꯀ꯭ꯂꯥꯎꯗ ꯕꯔꯁ ꯀꯥꯏ ꯇꯧꯔꯤꯁꯦ, ꯃꯗ ꯁ꯭ꯂꯥꯏꯗ ꯀꯥꯏꯅ ꯊꯣꯛꯂꯛꯏꯕ ꯈꯣꯠꯂꯛꯏꯕ ꯃꯌꯥꯝꯁꯦ, ꯃꯁꯤꯁꯨ ꯏꯟꯚꯥꯏꯔꯟꯃꯦꯟꯠꯀ ꯃꯔꯤ ꯂꯩꯅꯩꯅꯦꯕ꯫ ꯀ꯭ꯂꯥꯎꯗ ꯕꯔꯁ ꯀꯥ ꯇꯧꯔꯤꯁꯦ꯫ ꯑꯗꯨꯅ ꯉꯁꯥꯏ ꯃꯣꯏꯁꯤꯗꯤ ꯉꯁꯥꯏꯒꯤ ꯍꯥꯟꯅ ꯄ꯭ꯔꯤꯄꯦꯌꯔ ꯇꯧꯍꯧꯗꯕ ꯈꯣꯠꯇꯕ ꯃꯌꯥꯝꯁꯤꯡꯁꯦ, ꯀꯃꯟ ꯄꯤꯄꯜ ꯈꯪꯖꯗꯕ ꯃꯌꯥꯝꯁꯤꯅ ꯍꯦꯟꯅ ꯍꯦꯟꯅ ꯏꯐꯦꯛ ꯌꯥꯝ ꯂꯥꯛꯄꯅꯦꯕ꯫ ꯃꯁꯤ ꯃꯌꯥꯝꯁꯤ ꯀꯟꯅꯅꯕ ꯍꯧꯖꯤꯛꯀꯤ ꯀ꯭ꯂꯥꯏꯃꯦꯠ ꯑꯦꯛꯁꯟ ꯄ꯭ꯂꯥꯟꯁꯦ ꯅꯦꯁꯅꯦꯜꯒꯤꯗꯁꯨ ꯌꯥꯎꯔꯤꯕꯀꯣ꯫ ꯑꯗꯒꯤ ꯑꯃꯨꯛ ꯍꯧꯖꯤꯛ ꯇꯧꯔꯛꯏꯁꯤ, ꯅꯥꯀꯜ ꯑꯃꯗꯅ ꯏꯟꯗꯤꯌꯥꯁꯤ ꯃꯅꯨꯡꯗꯁꯨ ꯇꯧꯔꯤꯁꯤ, ꯅꯥꯀꯜ ꯑꯃꯗ ꯅꯣꯡ ꯈꯪꯇꯥ ꯇꯥꯗꯣꯔꯤꯅꯤꯀꯣ, ꯅꯥꯀꯜ ꯑꯃꯗ ꯗ꯭ꯔꯥꯎꯠ ꯊꯣꯛꯇꯣꯔꯤꯅꯤ꯫ ꯅꯥꯀꯜ ꯑꯃꯗ ꯐ꯭ꯂꯗ, ꯅꯥꯀꯜ ꯑꯃꯗ ꯗ꯭ꯔꯥꯎꯠ꯫ ꯍꯧꯖꯤꯛ ꯍꯧꯖꯤꯛ ꯃꯌꯣ ꯇꯥꯃꯤꯜ ꯅꯥꯗꯨꯒꯥꯏꯁꯤ ꯅꯣꯡ, ꯆꯦꯟꯅꯥꯏꯒꯥꯁꯤ ꯅꯣꯡ ꯇꯥꯒꯟꯒꯗꯕ ꯂꯝꯅꯦꯕꯀꯣ, ꯇꯥꯃꯤꯜ ꯅꯥꯗꯨꯁꯤ꯫ ꯑꯗꯨ ꯍꯧꯖꯤꯛ ꯍꯟꯗꯛ ꯇꯧꯔꯤꯁꯤ ꯑꯉꯛꯄ ꯐꯪꯕꯁꯤ꯫ ꯁꯤꯒꯨꯝꯕ ꯑꯩꯈꯣꯏꯒꯤ ꯃꯐꯝ ꯃꯔꯥꯡ ꯈꯪꯗꯕ ꯍꯥꯏꯇꯥꯔꯦꯀꯣ꯫ ꯑꯗ ꯑꯩꯈꯣꯏꯁꯨ ꯃꯅꯤꯄꯨꯔꯗꯁꯨ ꯑꯣꯏꯔꯣꯏ ꯍꯥꯏꯉꯥꯏ ꯂꯩ ꯄꯣꯟꯇꯦ ꯁꯤ꯫ ꯑꯗ ꯃꯁꯤ ꯑꯩꯈꯣꯏ ꯌꯥꯝ ꯄ꯭ꯔꯤꯀꯣꯁꯟ ꯂꯩꯒꯗꯕ, ꯉꯁꯥꯏ ꯑꯣꯖꯥ ꯙꯔꯃꯦꯁ ꯍꯥꯏꯕꯤꯈꯤꯗꯣ꯫ ꯐꯣꯔꯦꯁꯠꯁꯤ ꯑꯁꯨꯛꯀꯤ ꯃꯇꯤꯛ ꯌꯥꯝꯅ ꯀꯣꯛꯊꯣꯔꯛꯄꯁꯦ꯫ ꯃꯄꯥꯟꯗꯒꯤ ꯀꯥꯡꯕꯨꯁꯤꯡꯁꯤꯅꯗꯤ ꯃꯅꯤꯄꯨꯔꯁꯦ ꯑꯗꯨꯛꯀꯤ ꯃꯇꯤꯛ ꯌꯥꯝꯅ ꯐꯣꯔꯦꯁ ꯂꯩꯕ ꯖꯒꯥꯅꯤ, ꯃꯥꯁꯦ ꯒ꯭ꯔꯤꯅꯔꯤ, ꯒ꯭ꯔꯤꯅꯔꯤ, ꯒ꯭ꯔꯤꯅꯔꯤ ꯑꯗ ꯃꯁꯦ ꯀꯂꯛꯅꯔꯤꯕꯅꯦꯕꯀꯣ꯫ ꯏꯟ ꯗ ꯔꯤꯌꯦꯜ ꯑꯩꯈꯣꯏꯅ ꯃꯊꯛꯇꯒꯤ ꯌꯦꯡꯉ, ꯑꯦꯔꯣꯄ꯭ꯂꯦꯟꯗ ꯌꯦꯡꯉꯐꯥꯎꯗꯀꯣ, ꯃꯁꯤ ꯌꯥꯝꯅ ꯃꯔꯨ ꯀꯣꯛꯑꯦꯕꯀꯣ꯫ ꯃꯁꯤꯒꯨꯝꯕꯁꯦ ꯑꯩꯈꯣꯏꯅ ꯌꯥꯔꯤꯃꯈꯩ ꯑꯩꯈꯣꯏꯅ ꯃꯁꯤ ꯒ꯭ꯔꯤꯟ ꯑꯣꯏꯍꯟꯕꯒꯤ ꯃꯁꯤꯒꯤ ꯃꯨꯞꯃꯦꯟꯠꯁꯦ NGOꯒꯤ ꯂꯦꯚꯦꯜꯗꯒꯤ, ꯑꯦꯀꯥꯗꯃꯤꯛꯁꯀꯤ ꯂꯦꯚꯦꯜꯗꯒꯤ, ꯏꯚꯟ ꯑꯣꯜ ꯁꯦꯛꯇꯔꯁꯇꯒꯤꯀꯣ, ꯃꯁꯤ ꯑꯩꯈꯣꯏ ꯎ ꯌꯥꯝ ꯊꯥꯔꯤ ꯃꯈꯩꯗꯤ ꯀꯥꯔꯕꯣꯟ ꯗꯥꯏꯑꯣꯛꯁꯥꯏꯗꯁꯤ ꯃꯁꯥꯅ ꯃꯆꯤꯟꯖꯥꯛ ꯑꯣꯏꯅ ꯁꯤꯅ ꯐꯣꯇꯣꯁꯤꯟꯊꯦꯁꯤꯁ ꯆꯪꯈꯤꯗꯧꯕ ꯄꯣꯠꯅꯤꯅꯀꯣ꯫ ꯎ ꯌꯥꯝ ꯊꯥꯖꯤꯟꯕ ꯑꯃ ꯀꯥꯟꯅꯔꯦ꯫ ꯑꯗꯩ ꯀꯥꯔꯕꯣꯟ ꯗꯥꯏꯑꯣꯛꯁꯥꯏꯗ ꯃꯁꯥꯃꯛꯁꯦ ꯑꯩꯈꯣꯏ ꯀꯦꯃꯤꯀꯦꯜꯂꯤ ꯍꯥꯏꯇꯥꯔꯗꯤ ꯏꯁꯤꯡꯗ ꯇꯨꯝꯃꯦꯕ꯫ ꯑꯗ ꯏꯁꯤꯡꯁꯤ ꯌꯥꯝ ꯃꯔꯥꯡ ꯀꯥꯏꯍꯟꯕ꯫ ꯑꯗꯨꯏꯗ ꯏꯁꯤꯡꯁꯤ ꯌꯥꯝ ꯃꯔꯥꯡ ꯀꯥꯏꯔꯒꯗꯤ ꯀꯥꯔꯕꯣꯟ ꯗꯥꯏꯑꯣꯛꯁꯥꯏꯗꯇꯨ ꯈꯔ ꯑꯃꯗꯤ ꯏꯁꯤꯡꯗ ꯇꯨꯝꯖꯈꯤꯅꯦꯕ꯫ ꯑꯗꯨꯅ ꯉꯁꯥꯏꯒꯤ ꯋꯥꯇꯔ ꯕꯣꯗꯤ ꯍꯦꯟꯒꯠꯍꯟꯕ ꯍꯥꯏꯁꯤ ꯌꯥꯝ ꯏꯝꯄꯣꯔꯇꯦꯟꯅꯤ꯫ ꯑꯗꯩ ꯒ꯭ꯔꯤꯅꯔꯤ ꯃꯁꯤꯡ ꯍꯦꯟꯒꯠꯍꯟꯕ, ꯅꯣꯠ ꯑꯣꯟꯂꯤ ꯆꯤꯡꯗꯗ ꯅꯠꯇꯕ, ꯇꯝꯗ, ꯑꯗꯒꯤ ꯏꯚꯟ ꯑꯔꯕꯥꯟ ꯑꯦꯔꯤꯌꯥꯁꯤꯡꯁꯤꯗ green zone, green zone, green zoneꯁꯤ ꯄꯦꯀꯦꯠ, ꯄꯦꯀꯦꯠ, ꯄꯦꯀꯦꯠꯁꯤ ꯂꯩꯍꯟꯕ ꯌꯥꯝ ꯃꯊꯧ ꯇꯥꯏ꯫ ꯃꯗꯨ ꯑꯣꯏꯔꯒꯗꯤ ꯑꯦꯠꯂꯤꯁ ꯈꯔ ꯃꯈꯩꯗ ꯑꯣꯏꯔꯁꯨ ꯑꯩꯈꯣꯏ ꯃꯁꯤ ꯀ꯭ꯂꯥꯏꯃꯦꯠ ꯆꯦꯟꯖꯀꯤ ꯏꯁꯨꯁꯤꯗꯒꯤ ꯈꯔ ꯀꯟꯒꯅꯦꯕꯀꯣ꯫ ꯑꯗꯨꯅ ꯑꯩꯈꯣꯏꯒꯤ ꯃꯅꯤꯄꯨꯔꯒꯤ ꯑꯦꯛꯁꯟ ꯄ꯭ꯂꯥꯟꯁꯦ, ꯑꯩꯈꯣꯏꯒꯤ Manipur State Action Plan on Climate Changeꯁꯤ, ꯍꯣꯏ, ꯅꯍꯥꯟ 2008ꯇ ꯏꯟꯗꯤꯌꯥꯒꯤ ꯅꯦꯁꯅꯦꯜꯒꯤ ꯑꯣꯏꯅ ꯅꯦꯁꯅꯦꯜ ꯄꯣꯂꯤꯁꯤ ꯑꯩꯈꯣꯏꯅ 2008ꯇ ꯂꯥꯛꯈ꯭ꯔꯦ꯫ 2013ꯗ ꯑꯣꯏꯅ ꯂꯥꯛꯑꯦ꯫ ꯑꯣꯀꯦ, ꯑꯩꯈꯣꯏ ꯁ꯭ꯇꯦꯠꯀꯤꯁꯤꯅ 2013ꯗ꯫ ꯆꯍꯤ 2 ꯃꯃꯥꯡꯗ ꯑꯩꯈꯣꯏ ꯃꯁꯤ ꯑꯦꯛꯁꯟ ꯄ꯭ꯂꯥꯟ ꯇꯧꯋꯦ꯫ ꯃꯌꯥꯝ ꯑꯃ ꯈꯟꯅꯔ ꯃꯇꯨꯡꯗ ꯑꯩꯈꯣꯏ ꯗꯤꯔꯦꯛꯇꯣꯔꯦꯠ ꯑꯣꯐ ꯏꯟꯚꯥꯏꯔꯟꯃꯦꯟꯠ ꯀꯣ, ꯒꯣꯔꯃꯦꯟ ꯑꯣꯐ ꯃꯅꯤꯄꯨꯔꯅ ꯅꯣꯗꯦꯜ ꯑꯦꯖꯦꯟꯁꯤꯅꯤ꯫ ꯑꯗꯨꯒ ꯃꯁꯤꯗ ꯑꯩꯈꯣꯏꯅ ꯏꯟꯚꯣꯜꯕ ꯇꯧꯔꯤꯕꯁꯤ ꯒꯣꯔꯃꯦꯟꯠꯀꯤ ꯑꯦꯖꯦꯟꯁꯤꯁ ꯑꯣꯔ ꯗꯤꯄꯥꯔꯠꯃꯦꯟꯠꯁꯇꯒꯤ 20ꯒꯨꯝꯕ ꯗꯤꯄꯥꯔꯠꯃꯦꯟꯠ ꯃꯌꯥꯝꯁꯤꯡꯁꯤ ꯌꯥꯎꯗꯕ ꯌꯥꯗꯕꯅꯤꯀꯣ꯫ ꯍꯦꯜꯊ ꯁꯦꯛꯇꯔꯗꯒꯤ ꯑꯗꯨꯒꯤ ꯃꯌꯥꯝꯁꯤꯡꯁꯤ ꯄꯨꯟꯁꯤꯜꯂꯒ ꯐꯖꯅ ꯁꯦꯝꯃꯦ꯫ ꯁꯦꯝꯕꯕꯨꯗꯤ ꯑꯩꯈꯣꯏ ꯃꯌꯥꯝ ꯑꯃ ꯑꯩꯈꯣꯏ ꯃꯅꯤꯄꯨꯔ ꯌꯨꯅꯤꯚꯔꯁꯤꯇꯤ ꯃꯐꯝ ꯃꯐꯝ ꯀꯌꯥꯗꯀꯣ ꯑꯩꯈꯣꯏꯒꯤ ꯏꯟꯇꯔꯦꯛꯁꯟ ꯇꯧꯗ ꯈꯣꯠꯇ, ꯀꯃꯟ ꯄꯤꯄꯜ ꯃꯌꯥꯝꯁꯤꯡꯁꯤ ꯚ꯭ꯌꯨ ꯂꯧꯗ ꯈꯣꯠꯇ ꯃꯌꯥꯝ ꯑꯃ ꯇꯧꯔꯒ ꯅꯣꯗꯦꯜ ꯑꯦꯖꯦꯟꯁꯤ ꯑꯣꯏꯔꯤꯕ ꯗꯤꯔꯦꯛꯇꯣꯔꯦꯠ ꯑꯣꯐ ꯏꯟꯚꯥꯏꯔꯟꯃꯦꯟꯠꯅ ꯐꯣꯡꯕꯅꯦꯕ ꯍꯧꯖꯤꯛꯀꯤꯁꯤ꯫ ꯌꯥꯝ ꯐꯖꯔꯦ, ꯑꯦꯛꯁꯟ ꯄ꯭ꯂꯥꯟꯒꯤ ꯀꯩꯅꯣꯁꯤꯕꯨꯗꯤ ꯌꯥꯝ ꯐꯖꯔꯦꯀꯣ꯫ ꯃꯁꯤ ꯑꯩꯈꯣꯏꯅ ꯐꯖꯅ ꯑꯩꯈꯣꯏ ꯃꯁꯤ ꯁ꯭ꯇ꯭ꯔꯥꯇꯦꯖꯤꯒ ꯂꯣꯏꯅꯅ ꯑꯦꯛꯁꯟ ꯄ꯭ꯂꯥꯟ ꯄꯥꯏꯈꯠꯄ ꯑꯃ ꯃꯊꯧ ꯇꯥꯏꯌꯦꯕꯀꯣ꯫ ꯃꯁꯤ ꯄꯥꯏꯈꯠꯄꯁꯤꯗꯅꯦꯕ ꯑꯩꯅ ꯍꯦꯛ ꯄꯟꯖꯅꯤꯡꯉꯤꯁꯤ꯫ ꯉꯁꯥꯏꯒꯤ ꯀꯟꯁꯔꯟ ꯗꯤꯄꯥꯔꯠꯃꯦꯟꯠ, ꯃꯣꯔ ꯀꯟꯁꯔꯟ ꯑꯣꯏꯔꯤꯕ ꯑꯩꯈꯣꯏꯒꯤ ꯐꯣꯔꯦꯁ ꯗꯤꯄꯥꯔꯠꯃꯦꯟꯠꯀꯨꯝꯕ, ꯏꯟꯚꯥꯏꯔꯟꯃꯦꯟꯠꯀ ꯄꯣꯂꯨꯁꯟ ꯀꯟꯇ꯭ꯔꯣꯜ ꯕꯣꯔꯗꯀꯨꯝꯕꯀꯣ, ꯁꯤꯅ ꯒꯣꯔꯃꯦꯟꯠꯀꯤ ꯂꯦꯚꯦꯜꯗꯒꯤ ꯍꯣꯠꯅꯔꯛꯄ꯫ ꯑꯗꯣ ꯉꯁꯥꯏ ꯍꯧꯖꯤꯛ NGO ꯃꯌꯥꯝ ꯑꯃ ꯃꯅꯤꯄꯨꯔꯁꯤ ꯌꯥꯝꯅ ꯆꯤꯡꯗ ꯇꯝꯗ ꯂꯩꯕ NGOꯁꯤ ꯃꯁꯤꯡ ꯌꯥꯝꯃꯦꯕꯀꯣ꯫ ꯍꯥꯏꯔꯤꯕ NGO ꯃꯌꯥꯝꯁꯤꯡꯁꯤꯅ ꯈꯨꯠ ꯊꯥꯔꯛꯄ ꯃꯇꯝꯗ, ꯑꯗꯒꯤ ꯂꯩꯀꯥꯏ ꯂꯩꯀꯥꯏ ꯀ꯭ꯂꯕꯁꯤꯡ ꯂꯩꯔꯤꯕ, ꯏꯚꯟ ꯑꯩꯈꯣꯏ ꯃꯩꯔꯥ ꯄꯥꯏꯕꯤ ꯐꯥꯎ ꯌꯥꯎꯅ ꯒ꯭ꯔꯤꯟ ꯃꯥꯏꯟꯁꯦꯠꯁꯦ ꯃꯤꯄꯨꯝ ꯈꯨꯗꯤꯡꯃꯛꯇ, ꯑꯦꯕ꯭ꯔꯤ ꯁꯤꯇꯤꯖꯟ ꯈꯨꯗꯤꯡꯃꯛꯇ ꯒ꯭ꯔꯤꯟ ꯃꯥꯏꯟꯁꯦꯠꯁꯤ ꯂꯥꯛꯄ ꯃꯇꯝꯗ, ꯑꯩꯅ ꯎ ꯄꯥꯝꯕꯤ ꯑꯃ ꯊꯥꯈꯤꯕꯁꯦ, ꯃꯁꯤ ꯑꯩꯒꯤ ꯀꯟꯇ꯭ꯔꯤꯕ꯭ꯌꯨꯁꯟ ꯌꯥꯎꯔꯝꯃꯅꯤ꯫ ꯍꯥꯏꯕꯗꯤ ꯆꯍꯤ ꯑꯃ ꯑꯩꯈꯣꯏꯒꯤ ꯇꯔꯛ ꯃꯣꯍꯟꯗꯥꯁꯤꯗ ꯀꯜꯀꯇꯥ ꯌꯨꯅꯤꯚꯔꯁꯤꯇꯤꯗꯀꯣ ꯎꯒꯤ ꯚꯦꯂꯨ ꯑꯣꯐ ꯑꯦ ꯇ꯭ꯔꯤ ꯄꯨꯊꯣꯛꯄꯒꯤ PhD degree ꯄꯤꯔꯤꯅꯦꯕꯀꯣ꯫ ꯆꯍꯤ 20 20ꯗ ꯃꯄꯨꯡ ꯐꯥꯔꯕ ꯀꯩꯅꯣ ꯑꯃꯅ ꯄꯤꯗꯣꯔꯤꯕꯁꯦ, ꯄꯥꯝꯕꯤ ꯑꯃꯅ ꯄꯤꯔꯤꯕ ꯑꯣꯛꯁꯤꯖꯦꯟꯒꯤ ꯆꯥꯡ, ꯑꯗꯒꯤ ꯃꯥꯒꯤ ꯏꯀꯣꯂꯣꯖꯤꯀꯦꯜ ꯐꯦꯛꯇꯔꯒꯤ, ꯑꯗꯒꯤ ꯄ꯭ꯔꯦꯁꯤꯄꯤꯇꯦꯁꯟ ꯊꯣꯛꯍꯟꯕꯒꯤ, ꯑꯗꯒꯤ ꯕꯥꯏꯑꯣꯗꯥꯏꯚꯔꯁꯤꯇꯤ ꯃꯌꯥꯝ ꯑꯃ ꯃꯥ ꯌꯣꯛꯄꯒꯤ ꯈꯣꯠꯄꯒꯤ ꯃꯍꯨꯝ ꯁꯥꯟꯕꯒꯤ ꯃꯌꯥꯝꯁꯨ ꯏꯀꯣꯂꯣꯖꯤꯀꯦꯜ ꯚꯦꯂꯨꯁꯤ ꯄꯥꯕ ꯃꯇꯝꯗꯀꯣ, 15 ꯂꯥꯛꯁ, 1.5 ꯂꯥꯛꯁ, 1.5 ꯂꯥꯛꯁꯦ ꯃꯁꯤ ꯌꯥꯝꯅ ꯑꯩꯈꯣꯏ ꯆꯥꯡ ꯅꯥꯏꯅ ꯁꯨꯝ ꯊꯥꯗꯣꯔꯛꯀꯗꯣꯏꯅꯦꯕꯀꯣ꯫ ꯑꯗꯨꯅ ꯉꯁꯥꯏꯒꯤ ꯃꯗꯨꯒꯨꯝꯕꯒꯤ ꯑꯩꯈꯣꯏ ꯏꯀꯣꯂꯣꯖꯤꯀꯦꯜ ꯚꯦꯂꯨꯁꯤ ꯄꯨꯊꯣꯛꯄ, ꯌꯥꯟꯊꯣꯛꯄꯒꯤ ꯃꯍꯨꯠꯇ ꯑꯩꯈꯣꯏꯅ ꯑꯃ ꯊꯥꯖꯤꯟꯕꯁꯦ, ꯑꯃ ꯌꯥꯟꯕ ꯇꯥꯔꯁꯨ ꯑꯅꯤ ꯊꯥꯖꯤꯟꯕꯀꯣ ꯍꯥꯏꯕ ꯍꯥꯏꯅꯔꯤꯁꯦ ꯑꯗꯨꯒꯤꯅꯦꯕ꯫ ꯑꯗꯨꯅ ꯉꯁꯥꯏ ꯁꯨꯃꯥꯏꯅ ꯎꯁꯤ ꯃꯌꯥꯝ ꯊꯥꯖꯤꯜꯂꯛ ꯇꯥꯔꯗꯤ ꯉꯁꯥꯏꯒꯤ ecological value of a tree ꯑꯁꯤ ꯑꯁꯨꯛꯀꯤ ꯃꯇꯤꯛ ꯌꯥꯝꯅ ꯋꯥꯡꯉꯦ ꯍꯥꯏꯕꯁꯤ ꯀꯃꯟ ꯄꯤꯄꯜ ꯈꯨꯗꯤꯡꯃꯛꯇ ꯈꯪꯍꯟꯕ ꯇꯥꯔꯒꯗꯤꯀꯣ, ꯃꯗꯨꯅ ꯑꯩꯈꯣꯏꯒꯤ ꯇꯨꯡꯒꯤ ꯑꯩꯈꯣꯏ ꯃꯥꯗꯔ ꯑꯥꯔꯊ ꯀꯟꯕꯒ ꯂꯣꯏꯅ ꯂꯣꯏꯅꯅ ꯀ꯭ꯂꯥꯏꯃꯦꯠ ꯆꯦꯟꯖꯒꯤ ꯏꯁꯨꯁꯤꯁꯨ ꯑꯩꯈꯣꯏ ꯀꯟꯇ꯭ꯔꯣꯜ ꯇꯧꯒꯅꯤ꯫ ꯑꯗꯨꯒ ꯑꯩꯈꯣꯏꯒꯤ ꯕꯥꯏꯑꯣꯗꯥꯏꯚꯔꯁꯤꯇꯤ ꯀꯟꯕꯗꯁꯨ ꯃꯇꯦꯡ ꯑꯣꯏꯒꯗꯣꯔꯤꯅꯤꯀꯣ꯫ ꯑꯣꯀꯦ꯫ ꯑꯗꯨꯅ ꯃꯁꯤꯗ ꯔꯥꯖ, ꯀ꯭ꯂꯥꯏꯃꯦꯠ, ꯑꯣꯖꯥ, ꯃꯁꯤ ꯂꯥꯛꯆꯒꯦ꯫ ꯍꯣꯏ, ꯍꯣꯏ꯫ ꯀ꯭ꯂꯥꯏꯃꯦꯠ ꯆꯦꯟꯖꯇ ꯑꯩꯈꯣꯏꯒꯤ ꯏꯟꯚꯥꯏꯔꯟꯃꯦꯟꯁꯦ ꯀꯟꯅꯕꯒꯤꯗꯃꯛꯇꯗꯤ ꯃꯅꯤꯄꯨꯔꯗꯗꯤ ꯎ ꯗꯤꯐꯣꯔꯦꯁꯇꯦꯁꯟ ꯇꯧꯕꯁꯤ ꯃꯁꯤ ꯂꯦꯞꯄ, ꯑꯗꯩ ꯎ ꯊꯥꯖꯤꯟꯕ ꯑꯁꯣꯝꯗ ꯑꯣꯏꯅ ꯁꯨꯝ ꯂꯩꯔꯦ꯫ ꯃꯥꯅꯦ꯫ ꯑꯗꯣ ꯍꯟꯗꯛꯇ ꯔꯤꯁꯦꯟꯠꯂꯤ ꯑꯩꯈꯣꯏ ꯗꯦꯜꯂꯤꯒꯤꯁꯨ, ꯗꯦꯜꯂꯤ ꯒꯚꯔꯟꯃꯦꯟꯠꯅ ꯗꯦꯜꯂꯤꯗ ꯆꯍꯤ 10 ꯍꯦꯜꯂꯕ ꯗꯤꯖꯜ ꯀꯥꯔꯁꯤꯡꯁꯦ, ꯗꯤꯖꯜꯒꯤ ꯒꯥꯔꯤꯁꯤꯡꯁꯦ, ꯆꯨꯝꯃꯦ, ꯆꯨꯝꯃꯦ꯫ ꯃꯈꯥ ꯇꯥꯅ ꯀꯟꯇꯤꯅ꯭ꯌꯨ ꯇꯧꯗꯅꯕ, ꯑꯗ ꯑꯅꯧꯕ ꯂꯧꯕ ꯐꯥꯎꯗ ꯑꯅꯧꯕꯁꯤꯡꯁꯦ ꯔꯦꯖꯤꯁꯇ꯭ꯔꯦꯁꯟ ꯇꯧꯕ ꯅꯨꯃꯤꯠ ꯈꯔꯅꯤ ꯂꯦꯞꯈꯣ, ꯑꯩꯈꯣꯏꯒꯤ ꯅꯦꯁꯅꯦꯜ ꯄꯦꯅꯦꯜ ꯑꯃꯨꯛꯇ ꯋꯥꯔꯤ ꯁꯥꯟꯅꯈꯤꯒꯦ ꯍꯥꯏꯕꯒꯤ ꯃꯥꯅꯦ, ꯃꯥꯅꯦ, ꯃꯥꯅꯦ꯫ ꯋꯥꯐꯝꯒ ꯂꯩꯒꯦ꯫ ꯑꯩꯈꯣꯏ ꯃꯅꯤꯄꯨꯔꯗꯗꯤ ꯒꯥꯔꯤꯁꯨ ꯑꯌꯥꯝꯕꯅ ꯆꯍꯤ ꯑꯔꯤ ꯑꯔꯤꯕ ꯃꯌꯥꯝꯁꯨ ꯄꯨꯁꯜꯂ ꯄꯪꯊꯧꯗ ꯊꯧꯅꯔꯤ꯫ ꯁ꯭ꯋꯥꯏꯗ ꯑꯩꯈꯣꯏ ꯎ ꯋꯥ ꯊꯥꯕꯇꯪ ꯈꯟꯅꯩ, ꯎ ꯋꯥ ꯊꯥꯕ ꯈꯛꯇꯅ ꯌꯥꯗꯣꯔꯤꯕ꯭ꯔꯥ? ꯃꯅꯤꯄꯨꯔꯒꯤ ꯑꯣꯏꯅꯗꯤ ꯀꯩ ꯀꯩ ꯇꯧꯍꯟꯅꯤꯡꯉꯤ ꯑꯣꯖꯥ? ꯑꯗꯨꯒꯤꯁꯦ ꯑꯩ ꯁꯤ ꯃꯇꯥꯡꯁꯤꯗ ꯑꯣꯖꯥꯒꯤꯁꯦ, ꯐꯅꯤ ꯑꯣꯖꯥ, ꯅꯤꯡꯁꯤꯡꯉꯦ ꯀꯩꯅꯣ꯫ ꯍꯥꯏꯕꯤꯌꯨ꯫ ꯍꯥꯏꯕꯤꯔꯦ, ꯑꯩ ꯈꯤꯇꯪ ꯁꯄ꯭ꯂꯤꯃꯦꯟ ꯄꯤꯅꯤꯡꯕꯀꯣ꯫ ꯑꯇꯣꯞꯄ ꯀꯟꯇ꯭ꯔꯤꯁꯤꯡꯁꯤꯗ, ꯁꯦ ꯐꯣꯔ ꯑꯦꯛꯖꯥꯝꯄꯜ, ꯀꯅꯥꯗꯥꯒꯨꯝꯕ ꯀꯔꯤꯒꯨꯝꯕꯗꯗꯤ ꯉꯁꯥꯏꯒꯤ ꯃꯣꯏ ꯐꯖꯅ ꯄ꯭ꯔꯣꯖꯦꯛꯁꯟ ꯄꯤꯌꯦꯕ꯫ ꯁꯤꯒꯤ ꯃꯇꯥꯡꯗ ꯄꯣꯄꯨꯂꯦꯁꯟ ꯁꯨꯝ ꯍꯦꯟꯒꯠꯂꯛꯄ, ꯁꯤꯗ ꯂꯩꯕ ꯑꯩꯈꯣꯏꯒꯤ ꯉꯁꯥꯏꯒꯤ ꯑꯔꯕꯥꯟ ꯄꯣꯂꯤꯁꯤ ꯁꯤꯁꯤ ꯂꯩꯕ ꯃꯇꯝꯗ, ꯇ꯭ꯔꯥꯐꯤꯛꯀꯤ ꯂꯥꯛꯄ ꯃꯇꯝꯗ ꯒꯥꯔꯤ ꯃꯁꯤꯡꯁꯤ ꯁꯤꯗ ꯍꯦꯟꯕ ꯌꯥꯔꯣꯏꯗꯕꯅꯤꯅ, ꯁꯤ ꯆꯥꯡ ꯀꯛꯅ ꯊꯝꯕꯁꯦ꯫ ꯅꯠꯇ꯭ꯔꯒ ꯍꯧꯖꯤꯛꯇꯤ ꯉꯁꯥꯏꯒꯤ ꯍꯦꯛꯇ ꯃꯁꯤꯡꯁꯤ ꯏꯃꯨꯡ ꯑꯃꯗ ꯒꯥꯔꯤ 10 ꯂꯣꯏꯔꯁꯨ ꯔꯦꯖꯤꯁꯇ꯭ꯔꯦꯁꯟ ꯂꯩꯇꯦ꯫ ꯑꯩꯈꯣꯏ ꯃꯅꯤꯄꯨꯔꯗ ꯒꯥꯔꯤꯒꯤ ꯄꯣꯂꯤꯁꯤ ꯂꯩꯇ꯭ꯔꯤꯕ꯫ ꯁꯤꯒꯨꯝꯕꯁꯦ꯫ ꯑꯣꯖꯥ ꯃꯈꯥ ꯇꯥꯕꯤ꯫ ꯁꯨꯝꯕꯁꯤꯁꯨ ꯈꯤꯇꯪ ꯈꯟꯅꯕ꯫ ꯀꯩꯅꯣꯅꯤꯗ, ꯑꯩꯅ ꯍꯥꯏꯅꯤꯡꯕꯁꯤꯅ, ꯑꯩꯈꯣꯏꯒꯤꯗ ꯃꯅꯤꯄꯨꯔꯒꯤ ꯑꯍꯟꯁꯤꯡꯒꯤꯅꯤ꯫ ꯌꯥꯝ ꯊꯤ ꯐꯖꯈ꯭ꯔꯦꯕ꯫ ꯑꯩꯈꯣꯏꯅ ꯑꯗꯨꯒꯤ ꯇ꯭ꯔꯦꯗꯤꯁꯟꯗꯨ ꯉꯥꯛꯅꯕ ꯌꯥꯝ ꯐꯖꯖꯥꯠꯅꯤ꯫ ꯁꯦ, ꯈꯨꯗꯝ ꯑꯣꯏꯅ ꯎꯁꯤ ꯌꯥꯟꯕ ꯃꯇꯝꯗ ꯅꯤꯡꯊꯧꯀꯥꯕ ꯅꯨꯃꯤꯠꯇ ꯌꯥꯟꯒꯗꯕꯅꯤ꯫ ꯑꯗꯒꯤꯗꯤ ꯑꯗꯨ ꯅꯨꯃꯤꯠ ꯌꯥꯟꯕ ꯌꯥꯗꯦ, ꯑꯗꯨ ꯌꯥꯟꯗꯦꯁꯦ, whole this cutting down the trees ꯑꯗꯨ ꯃꯤꯅꯤꯃꯥꯏꯁ ꯇꯧꯔꯤꯅꯦꯕ꯫ ꯌꯥꯝ ꯐꯖꯔꯤꯁꯦ꯫ ꯑꯗꯩ ꯑꯅꯤꯁꯨꯕꯗ ꯒ꯭ꯔꯣꯞꯁ ꯍꯥꯏꯅ ꯑꯩꯈꯣꯏ ꯎꯃꯪ ꯂꯥꯏꯁꯦ꯫ ꯎꯃꯪ ꯂꯥꯏꯁꯦ 450ꯃꯨꯛ ꯂꯩꯕꯁꯤꯗ ꯗꯥꯏꯇꯤꯛ ꯒ꯭ꯔꯣꯞꯁꯤꯗ ꯑꯩꯈꯣꯏꯒꯤ ꯁꯦꯝꯃꯤꯕ ꯎꯃꯪ ꯂꯥꯏ ꯃꯌꯥꯝꯁꯦ, ꯁꯔꯀꯥꯔꯅ ꯎꯃꯪ ꯂꯥꯏꯗꯨ ꯀꯣꯛꯊꯣꯛꯑꯒ ꯑꯩꯈꯣꯏꯒꯤ ꯀꯝꯃꯨꯅꯤꯇꯤ ꯍꯣꯜ ꯁꯥꯏꯔ꯫ ꯎꯃꯪ ꯂꯥꯏ ꯍꯥꯏꯔꯝꯕꯗꯤ ꯀꯝꯃꯨꯅꯤꯇꯤ ꯂꯥꯏ ꯍꯥꯏꯗꯣꯔꯤ, ꯀꯝꯃꯨꯅꯤꯇꯤ ꯍꯣꯜ ꯂꯥꯏ ꯍꯥꯏꯗꯣꯔꯤꯕ꯫ ꯅ, the point is that, ꯑꯗꯒꯤꯗꯤ ꯏꯚꯟ ꯄꯨꯈ꯭ꯔꯤ ꯍꯥꯏꯔꯦ, ꯄꯨꯈ꯭ꯔꯤ ꯍꯣꯡꯕ ꯀꯥꯏꯅ ꯊꯧꯔꯝ ꯇꯧꯔꯤꯁꯦ꯫ ꯑꯗꯩ ꯎ ꯑꯆꯧꯕꯗꯒ ꯉꯁꯥꯏ ꯃꯤ ꯑꯃꯒꯤꯗꯃꯛꯇ ꯃꯊꯧ ꯇꯥꯔꯤꯕ ꯎꯁꯦ, ꯃꯦꯆꯣꯔ ꯑꯣꯏꯕ ꯎꯁꯦ 18ꯅꯦꯕ ꯑꯩꯈꯣꯏ ꯃꯤ ꯑꯃꯒꯤ꯫ ꯄꯥꯊꯣꯛꯅꯔꯨꯔꯗꯤ 18ꯗꯩ ꯇꯥꯗꯅ ꯂꯩꯗꯣꯏꯅꯦꯕ꯫ ꯆꯤꯅꯥꯗ ꯑꯉꯥꯡ ꯃꯤꯡ ꯆꯟꯕꯁꯤ ꯎ ꯑꯅꯤ ꯊꯥꯕꯒꯤ ꯁꯥꯔꯇꯤꯐꯤꯀꯦꯠ ꯄꯨꯔꯛꯇ꯭ꯔꯗꯤ ꯌꯥꯗꯦꯕ꯫ ꯑꯗꯨꯅ ꯆꯤꯅꯥꯅ ꯍꯧꯖꯤꯛ ꯎ ꯌꯥꯟꯊꯠꯅꯔꯤꯕ꯫ ꯄ꯭ꯔꯤꯊꯤꯕꯤꯅ ꯎ ꯀꯟꯅ ꯊꯥꯅ ꯀꯥꯟꯗ ꯆꯤꯅꯥꯅ ꯌꯥꯟꯊꯠꯂꯤꯕ꯫ ꯍꯦꯟꯅ ꯍꯣꯡꯃꯟꯗꯅ ꯃꯣꯏ ꯒ꯭ꯔꯦꯠ ꯋꯥꯜ ꯆꯪꯁꯤꯜꯂꯛꯑꯕꯅꯦꯕ꯫ ꯍꯥꯏꯗꯤ ꯊꯝꯅꯤꯡꯉꯤꯗꯤ ꯑꯇꯩ ꯅꯠꯇꯕ, ꯑꯩꯈꯣꯏꯒꯤ ꯏꯄꯥ ꯏꯄꯨꯁꯤꯡꯅ ꯑꯗꯨꯃꯥꯏꯅ ꯇꯧꯔꯝꯕꯗꯨ ꯉꯁꯤꯗꯤ ꯑꯗꯨꯁꯨ ꯊꯧꯋꯥ ꯁꯥꯗ꯭ꯔꯦ꯫ ꯑꯗꯩ ꯎꯃꯪ ꯂꯥꯏꯁꯨ ꯂꯣꯏꯅꯕ ꯀꯣꯛꯈ꯭ꯔꯦ꯫ ꯊꯑꯣꯏꯅ ꯎꯃꯪ ꯂꯥꯏꯁꯤꯗ ꯑꯩꯈꯣꯏ ꯒ꯭ꯔꯤꯟ ꯔꯤꯚꯣꯂꯨꯁꯅꯔꯤ ꯏꯟꯚꯥꯏꯔꯟꯃꯦꯟꯇꯦꯜ ꯀꯟꯕ ꯀꯥꯡꯕꯨ ꯑꯃ ꯂꯩꯕ, ꯃꯣꯏꯅ ꯊꯥꯕꯁꯦ ꯑꯩꯁꯨ ꯌꯥꯎꯔꯦꯕ꯫ ꯃꯥꯒꯤ ꯀꯦꯅꯦꯗꯤꯅ ꯃꯥꯒꯤ ꯂꯨꯆꯤꯡꯉꯒ ꯇꯧꯕ ꯑꯃ꯫ ꯑꯗꯣ 400 ꯃꯊꯛ ꯊꯥꯈ꯭ꯔꯦꯀꯣ꯫ ꯊꯥꯕꯁꯤꯗ ꯑꯩꯈꯣꯏ ꯆꯥꯕ ꯌꯥꯕ ꯄꯣꯠꯁꯤꯡꯁꯦ ꯎꯃꯪ ꯂꯥꯏꯁꯦ ꯊꯥ ꯀꯥꯟꯁꯤꯗ ꯎꯃꯪ ꯂꯥꯏꯁꯤꯡꯁꯦ ꯑꯣꯜꯃꯣꯁ ꯎꯃꯪ ꯑꯝꯇ ꯂꯩꯇ꯭ꯔꯦꯕ꯫ ꯑꯗꯩꯗꯤ ꯌꯨꯝꯗ ꯊꯥꯏꯅ ꯇꯧꯔꯝꯃꯤꯁꯦ ꯑꯍꯟꯁꯤꯡꯅ ꯍꯤꯡꯒꯣꯜꯁꯤꯒꯤ ꯃꯃꯥꯡꯁꯤꯗ ꯑꯩꯈꯣꯏ ꯎꯁꯤ ꯂꯣꯏ ꯊꯥꯅꯦꯕ꯫ ꯑꯗꯨꯒ ꯊꯥꯔꯤꯕ ꯎꯁꯤ ꯀꯃꯥꯏꯅ ꯇꯧꯒꯦꯗ, ꯑꯍꯟꯁꯤꯡꯁꯤꯅ ꯇꯧꯔꯤꯁꯤ ꯆꯥꯎꯔꯛꯑꯀꯥꯟꯗ ꯃꯆꯥꯁꯤꯡꯁꯤꯅ ꯄꯣꯛꯑꯀꯥꯟꯗ ꯃꯥꯅ ꯂꯨꯍꯣꯡꯉꯝꯗꯥꯏ ꯈꯣꯠꯂꯝꯗꯥꯏꯁꯤꯗ ꯎꯗꯨ ꯌꯥꯜꯂꯒ ꯆꯥꯅꯕꯒꯤ ꯃꯑꯣꯡꯅꯦꯕ ꯁꯦꯝꯃꯤꯁꯦ꯫ ꯆꯞꯁꯨ ꯆꯥꯅꯔꯤꯅꯤ꯫ ꯑꯗꯩ ꯅꯤꯡꯊꯧꯅ ꯃꯥꯅ ꯑꯩꯈꯣꯏꯒꯤ ꯄ꯭ꯔꯣꯄꯣꯁ ꯔꯤꯖꯥꯔꯚ ꯐꯣꯔꯦꯁ ꯊꯝꯃꯦ꯫ ꯑꯗꯨꯒꯤ ꯃꯇꯨꯡꯗ ꯃꯥꯅ ꯑꯩꯈꯣꯏ ꯚꯦꯂꯤ ꯚꯤꯂꯦꯖ, ꯑꯩꯈꯣꯏꯒꯤ ꯐꯣꯔꯦꯁ ꯀꯥꯏꯅ ꯂꯩꯔꯤꯁꯦ, ꯍꯤꯜ, ꯆꯤꯡꯒꯤ ꯍꯦꯛ ꯃꯈꯣꯡ ꯃꯈꯣꯡ ꯇꯥꯕꯗ ꯄꯦꯔꯤꯐꯦꯔꯤꯗ ꯂꯩꯕ ꯃꯩꯇꯩꯁꯤꯡꯁꯦ, ꯁꯤꯅ ꯁꯤꯖꯤꯟꯅꯅꯕ ꯆꯤꯡ ꯃꯌꯥꯝ ꯊꯝꯃꯝꯕꯁꯦ 1935ꯀꯤ ꯗꯔꯕꯥꯔ ꯔꯤꯖꯣꯂꯨꯁꯟ ꯑꯣꯏꯔꯝꯒꯅꯤ ꯈꯜꯂꯦ꯫ ꯑꯗꯨꯗ ꯍꯧꯖꯤꯛ ꯍꯦꯛ ꯆꯤꯡꯒ ꯈꯟꯅ ꯀꯥꯟꯗ ꯍꯦꯛ ꯃꯩꯇꯩꯅ ꯉꯝꯃꯤꯁꯦ꯫ ꯅꯤꯡꯊꯧ ꯇꯧꯔꯝꯕꯁꯦ ꯀꯌꯥꯝ ꯐꯖꯒꯦꯗꯀꯣ, ꯍꯥꯏꯔꯤꯕ ꯆꯤꯡꯁꯤꯗ ꯎ ꯍꯧꯕ ꯃꯐꯝꯁꯤꯗ ꯃꯣꯏ ꯈꯨꯟ ꯇꯥꯒꯅꯣꯅ ꯏꯟꯁꯇ꯭ꯔꯛꯁꯟ ꯄꯤꯌꯦꯕ꯫ ꯈꯨꯟ ꯇꯥꯔꯗꯤ ꯌꯥꯟꯊꯠꯂꯅꯤ, ꯌꯥꯟꯊꯠꯈ꯭ꯔꯗꯤ ꯀꯣꯛꯊꯣꯛꯄ ꯁꯨꯝ ꯍꯦꯜꯂꯛꯇꯣꯏꯅꯦꯕ, ꯌꯨꯝ ꯁꯥꯖꯤꯜꯂꯛꯑꯗꯤ꯫ ꯂꯥꯞꯅ ꯁꯦꯟꯅꯧ, ꯁꯁꯇꯦꯅꯦꯕꯜ ꯌꯨꯁꯇ꯫ ꯀꯪꯉꯛꯄꯗꯨ ꯁꯤꯡ ꯊꯥꯅꯧ, ꯍꯦꯜꯂꯛꯄꯗꯨ ꯌꯥꯟꯊꯠꯂ ꯌꯨꯝ ꯁꯥꯅꯧ꯫ ꯑꯗꯨꯒ ꯁꯪꯉꯒ ꯂꯩꯕꯗꯧꯅ ꯉꯥꯡꯍꯟꯕꯒꯤ ꯃꯑꯣꯡꯒ ꯂꯩꯔꯝꯃꯦꯕ꯫ ꯑꯩꯅ ꯊꯝꯖꯅꯤꯡꯉꯤꯗꯤ, ꯊꯥꯏꯅꯒꯤ ꯑꯗꯨꯃꯥꯏꯅ ꯉꯁꯤ ꯑꯇꯣꯞ ꯑꯇꯣꯞꯄ ꯆꯥꯎꯈꯠꯄ ꯂꯝꯁꯤꯡꯗ ꯇ꯭ꯔꯦꯗꯤꯁꯅꯦꯜ ꯀꯩꯅꯣꯁꯤꯗ ꯀꯟꯅ ꯍꯣꯠꯅꯔꯛꯄꯒꯤ ꯂꯩꯖꯗꯕ ꯄꯣꯠꯇꯨ ꯂꯩꯅꯕ ꯍꯣꯠꯅꯔꯒ ꯑꯩꯈꯣꯏꯅ ꯑꯔꯩꯕ ꯄꯣꯠꯇꯨ ꯃꯥꯡꯁꯤꯟꯈꯤꯗꯅꯀꯣ꯫ ꯑꯗꯨꯅꯗꯤ ꯑꯩꯈꯣꯏꯒꯤ ꯃꯤꯌꯥꯝꯁꯤꯡꯁꯤꯅ, ꯑꯩꯅ ꯊꯝꯖꯅꯤꯡꯉꯤꯗꯤ, ꯍꯥꯟꯅꯒꯤ ꯄꯣꯠꯇꯨ ꯃꯥꯡꯍꯜꯂꯒ ꯍꯦꯟꯅ ꯐꯠꯇꯕꯗ ꯂꯥꯛꯈꯤꯗꯅ, ꯑꯗꯨꯐꯥꯎꯕ ꯉꯁꯤ ꯔꯤꯚꯥꯏꯚ ꯇꯧꯕ ꯌꯥꯕ ꯄꯣꯠ ꯑꯃꯅꯦꯕ꯫ ꯌꯥꯝ ꯆꯥꯎꯅ ꯆꯠꯅꯕꯤ ꯑꯣꯏꯅ ꯂꯩꯔꯤꯕ ꯄꯣꯠ ꯑꯃꯅꯦꯕ꯫ ꯑꯗꯨꯒ ꯂꯣꯏꯖꯤ ꯂꯣꯌꯥꯗ ꯈꯔ ꯂꯥꯛꯄꯗꯗꯤ ꯌꯥꯝ ꯁꯥꯊꯤꯅ ꯀꯜꯂꯤꯕ꯫ ꯃꯣꯏꯁꯨ ꯉꯁꯤ ꯎ ꯌꯥꯟꯕ ꯌꯥꯗꯦ, ꯑꯗꯨ ꯇꯧꯕ ꯌꯥꯗꯦ ꯀꯥꯏꯁꯦ ꯌꯥꯝ ꯐꯖꯅ ꯇꯧꯔꯤꯕ꯫ ꯑꯗ ꯑꯩꯈꯣꯏ ꯏꯄꯥ ꯏꯄꯨꯁꯤꯡ ꯌꯥꯝ ꯑꯦꯗꯚꯥꯟꯁ ꯑꯣꯏꯅ ꯇꯧꯔꯝꯃꯦ ꯍꯥꯏꯕꯅꯤꯗ꯫ ꯑꯣꯀꯦ, ꯑꯩꯈꯣꯏ ꯍꯥꯟꯅ ꯂꯩꯖꯔꯛꯄ ꯏꯟꯗꯤꯖꯤꯅꯁ ꯑꯣꯏꯕ ꯑꯩꯈꯣꯏꯒꯤ ꯄꯨꯟꯁꯤꯔꯣꯜ ꯍꯥꯏꯇꯥꯔꯦ, ꯈꯔ ꯃꯈꯩ ꯃꯁꯤ ꯄ꯭ꯔꯤꯖꯔꯚ ꯇꯧꯔꯒꯗꯤ ꯌꯥꯝ ꯀꯥꯟꯅꯅꯤ ꯍꯥꯏꯕꯅꯤ꯫ ꯑꯣꯖꯥ, ꯑꯔꯣꯏꯕ ꯑꯣꯏꯅ ꯑꯣꯖꯥꯗ ꯌꯥꯝ ꯀꯨꯏꯛ ꯀ꯭ꯋꯦꯁꯆꯟ ꯑꯃ ꯂꯥꯛꯆꯅꯤꯡꯉꯤ ꯑꯣꯖꯥ꯫ ꯍꯥꯏꯕꯤꯌꯨ꯫ ꯑꯩꯈꯣꯏ ꯉꯁꯥꯏꯒꯤ ꯀꯥꯔꯕꯟ ꯑꯦꯃꯤꯁꯟꯁꯤ ꯂꯤꯃꯤꯠ ꯇꯧ ꯍꯥꯏꯗꯅ ꯍꯟꯗꯛꯀꯤ ꯄꯦꯔꯤꯁꯀꯤ ꯀꯩꯅꯣꯁꯤꯅꯁꯨ ꯌꯥꯅꯔꯦ, ꯃꯌꯥꯝ ꯂꯩꯕꯥꯛ, ꯑꯩꯈꯣꯏ ꯏꯟꯗꯤꯌꯥꯅꯁꯨ ꯑꯣꯀꯦ ꯌꯥꯔꯦꯅ ꯍꯥꯏꯗꯣꯛꯈ꯭ꯔꯦ꯫ ꯑꯗꯨꯕꯨ ꯏꯟꯗꯤꯌꯥꯒꯤ ꯑꯣꯏꯅꯗꯤ ꯌꯥꯝꯅ ꯄꯥꯋꯔ ꯖꯦꯅꯦꯔꯦꯁꯟꯒꯤꯗꯃꯛꯇꯁꯨ ꯌꯥꯝꯅ ꯍꯥꯏꯗꯤ ꯃꯊꯧ ꯌꯥꯝ ꯇꯥꯔꯤꯕꯗꯣ꯫ ꯃꯊꯧ ꯌꯥꯝ ꯇꯥꯔꯤ, ꯀꯣꯏꯂꯥ ꯊꯥꯕ ꯃꯊꯧ ꯌꯥꯝ ꯇꯥꯔꯤ, ꯑꯗꯒꯤ ꯑꯇꯣꯞꯄ ꯐꯣꯁꯤꯜ ꯐ꯭ꯌꯨꯋꯦꯜ ꯃꯌꯥꯝ ꯊꯥꯕ ꯃꯊꯧ ꯇꯥꯔꯤ꯫ ꯑꯗꯨ ꯃꯇꯥꯡꯁꯤꯗ ꯑꯩꯈꯣꯏ ꯑꯣꯜꯇꯔꯅꯦꯇꯤꯚ ꯑꯦꯅꯔꯖꯤꯁꯦ ꯑꯩꯈꯣꯏ ꯏꯟꯗꯤꯌꯥꯒꯤ ꯑꯣꯏꯅ ꯀꯥꯏꯗꯒꯤ ꯂꯥꯛꯇꯣꯏ? ꯌꯥꯊꯣꯛꯎꯔꯦ꯫ ꯏꯟꯗꯤꯌꯥꯒꯤ ꯑꯣꯏꯅꯗꯤ ꯍꯟꯗꯛꯀꯤ ꯄꯣꯂꯤꯇꯤꯀꯦꯜ ꯑꯦꯒ꯭ꯔꯤꯃꯦꯟꯁꯦ ꯃꯥꯡꯖꯕꯅꯦ ꯀꯥꯏꯅ ꯍꯥꯏꯅꯔꯤꯕ꯫ ꯑꯗꯣ ꯀꯔꯤꯗ ꯃꯥꯡꯖꯩꯅꯣ? ꯃꯁꯤꯒꯤ ꯑꯣꯜꯇꯔꯅꯦꯇꯤꯚ ꯑꯦꯔꯦꯟꯖꯃꯦꯟꯁꯦ ꯀꯔꯤ ꯑꯣꯏꯗꯣꯏ ꯑꯣꯖꯥ ꯑꯩꯈꯣꯏꯒꯤ? ꯑꯜꯇꯔꯅꯦꯇꯤꯚ ꯑꯦꯔꯦꯟꯖꯃꯦꯟꯁꯤ ꯑꯩꯈꯣꯏ ꯉꯁꯥꯏ ꯑꯩꯅꯁꯨ ꯍꯥꯏ ꯄꯟꯖꯅꯤꯡꯉꯤꯕꯁꯤꯅꯀꯣ, ꯑꯩꯈꯣꯏꯒꯤ ꯏꯚꯟ ꯃꯄꯥꯟꯒꯤ ꯃꯣꯗꯦꯜ ꯂꯧꯏ ꯍꯥꯏꯒꯗ꯭ꯔꯥ ꯍꯥꯏꯔꯣꯏꯗ꯭ꯔꯥ, ꯑꯩꯈꯣꯏ ꯀꯥꯔꯕꯣꯅꯦꯁꯤꯌꯁ ꯐ꯭ꯌꯨꯋꯦꯜꯁꯦ ꯕꯦꯁ ꯇꯧꯗꯕ, ꯑꯩꯈꯣꯏꯒꯤ ꯁꯣꯂꯥꯔ ꯏꯅꯔꯖꯤꯗ ꯕꯦꯁ ꯇꯧꯕ, ꯏꯚꯟ ꯉꯝꯃꯒꯗꯤ ꯑꯩꯈꯣꯏ ꯅ꯭ꯌꯨꯀ꯭ꯂꯤꯌꯔ ꯐꯥꯎꯗꯀꯣ ꯑꯩꯈꯣꯏꯒꯤ ꯃꯇꯦꯡ ꯂꯧꯔꯒ ꯉꯁꯥꯏꯒꯤ ꯏꯅꯔꯖꯤ ꯁꯣꯔꯁꯁꯦ, ꯃꯔꯝꯗꯤ ꯗꯤꯕꯂꯞꯃꯦꯟ ꯄꯨꯔꯛꯄ ꯍꯥꯏꯕꯁꯤ ꯏꯅꯔꯖꯤꯒꯤ ꯃꯈꯥ ꯄꯣꯟꯕꯅꯤꯅ, ꯏꯅꯔꯖꯤ ꯀ꯭ꯔꯥꯏꯁꯤꯁꯁꯤ ꯁꯣꯜꯕ ꯇꯧꯕ ꯇꯥꯕꯅꯦꯕ꯫ ꯇꯧꯕꯗꯨꯗ ꯇꯧꯅꯅꯕ ꯍꯣꯠꯅꯕꯗ ꯀꯥꯔꯕꯣꯅꯦꯁꯤꯌꯁ ꯁꯤꯖꯤꯟꯅꯕꯗꯒꯤ ꯊꯣꯛꯂꯛꯄ ꯃꯩꯈꯨ ꯃꯌꯥꯝꯗꯨꯅ ꯑꯩꯈꯣꯏ ꯀ꯭ꯂꯥꯏꯃꯦꯠ ꯆꯦꯟꯖ ꯂꯥꯛꯄꯒꯤ ꯄ꯭ꯔꯣꯕ꯭ꯂꯦꯝ ꯂꯩꯕꯒꯤꯅꯦꯕ꯫ ꯑꯗꯨꯅ ꯑꯩꯈꯣꯏꯅ ꯁꯣꯂꯥꯔ ꯏꯅꯔꯖꯤꯒꯨꯝꯕꯒꯤ ꯔꯤꯁꯔꯆꯁꯦ ꯃꯁꯤ ꯑꯩꯈꯣꯏ ꯈꯔ ꯍꯦꯟꯅ ꯃꯥꯡꯖꯤꯟ ꯊꯥꯍꯟꯅꯤꯡꯉꯤ, ꯈꯔ ꯍꯦꯟꯅ ꯆꯪꯁꯤꯜꯍꯟꯅꯤꯡꯉꯦꯕꯀꯣ꯫ ꯑꯗꯨꯒ ꯑꯩꯈꯣꯏꯒꯤ ꯌꯨꯝ ꯁꯥꯕꯗ ꯑꯃꯗ ꯑꯃꯗ ꯇꯧꯕꯁꯤꯗꯁꯨ ꯑꯩꯈꯣꯏꯅ ꯃꯁꯤ ꯁꯨꯝꯕ ꯇꯦꯛꯅꯣꯂꯣꯖꯤ ꯁꯣꯝꯗ ꯄꯨꯁꯤꯜꯂꯛꯄ ꯌꯥꯏꯕ꯫ ꯌꯨꯝ ꯈꯨꯗꯤꯡꯒꯤ ꯌꯨꯝ ꯈꯨꯗꯤꯡꯒꯤ, ꯌꯨꯝꯒꯤ ꯍꯥꯏꯔꯤꯕ ꯁꯨꯝꯕꯗ ꯈꯔ ꯍꯦꯟꯅ ꯁꯤꯖꯤꯟꯅꯔꯛꯄ꯫ ꯍꯥꯏꯗꯤ ꯉꯁꯥꯏ ꯐ꯭ꯌꯨꯋꯦꯜ ꯁꯤꯖꯤꯟꯅꯕꯒꯤ ꯃꯍꯨꯠꯇ, ꯑꯃ ꯁꯤꯖꯤꯟꯅꯕꯒꯤ ꯃꯍꯨꯠꯇꯀꯣ꯫ ꯑꯗꯨꯒ ꯀꯃꯟ ꯄꯤꯄꯜ ꯑꯩꯈꯣꯏꯅꯁꯨ, ꯑꯩꯈꯣꯏꯅ ꯇꯧꯕ ꯌꯥꯕꯁꯤ ꯉꯁꯥꯏꯒꯤ ꯃꯩ, ꯉꯁꯥꯏ ꯑꯣꯖꯥ ꯙꯟꯕꯤꯔ ꯍꯥꯏꯕꯤꯕ ꯑꯗꯨꯃꯥꯏꯅ ꯃꯩ ꯄꯪꯊꯥ ꯊꯥꯗꯣꯛꯄꯁꯤ ꯇꯧꯗꯕ꯫ ꯑꯗꯨꯒ ꯆꯔꯨ ꯃꯩ ꯊꯥꯕ ꯇꯧꯗꯕ꯫ ꯑꯗꯨꯒ ꯉꯁꯥꯏꯒꯤ ꯑꯔꯕꯥꯟꯒꯤ ꯂꯩꯕ ꯖꯒꯥꯁꯤꯡꯗꯁꯨ ꯑꯩꯈꯣꯏꯒꯤ ꯋꯦꯁ ꯃꯌꯥꯝꯁꯤꯡꯁꯦ, ꯑꯩꯈꯣꯏꯒꯤ ꯑꯃꯣꯠ ꯑꯀꯥꯏ ꯄꯩꯔ ꯄꯩꯔ ꯁꯣꯂꯤꯗ ꯋꯦꯁ ꯀꯔꯤꯒꯤ ꯑꯃ ꯇꯧꯔꯤ, IMCꯅ ꯀꯣꯟꯕ ꯏꯝꯐꯥꯜ ꯑꯦꯔꯤꯌꯥꯁꯤꯡꯗ ꯂꯩꯔꯤꯕ ꯑꯃꯣꯠ ꯑꯀꯥꯏ ꯃꯌꯥꯝꯁꯦ꯫ ꯃꯤꯊꯦꯟ ꯊꯥꯗꯣꯛꯄꯅꯤꯅꯀꯣ, ꯃꯁꯤꯁꯨ ꯄ꯭ꯔꯣꯄꯔꯂꯤ ꯃꯁꯤ ꯀꯟꯇ꯭ꯔꯣꯜ ꯇꯧꯕ ꯗꯔꯀꯥꯔ ꯑꯣꯏ꯫ ꯏꯟꯗꯤꯌꯥꯒꯤ ꯃꯐꯝ ꯈꯨꯗꯤꯡꯃꯛꯁꯦ ꯂꯩꯔꯤꯕꯁꯤꯡꯁꯤ, ꯁꯤꯇꯤ ꯈꯨꯗꯤꯡꯃꯛꯇꯀꯣ, ꯃꯁꯤꯒꯤ ꯑꯔꯕꯥꯟ ꯗꯤꯕꯂꯞꯃꯦꯟꯇꯁꯨ ꯒ꯭ꯔꯤꯟꯒꯤ ꯀꯟꯁꯦꯞꯁꯤ ꯄꯨꯁꯤꯜꯂꯛꯇ꯭ꯔꯒꯗꯤ ꯃꯗꯨ ꯑꯩꯈꯣꯏ ꯉꯝꯃꯣꯏꯕꯀꯣ꯫ ꯑꯗꯨꯅ ꯉꯁꯥꯏꯒꯤ ꯑꯗꯨꯒꯤ ꯆꯥꯎꯈꯠꯅꯕꯒꯤ ꯂꯥꯛꯄ ꯍꯤꯔꯝꯁꯤꯗꯅ ꯉꯁꯥꯏꯒꯤ ꯑꯜꯇꯔꯅꯦꯇꯤꯞꯂꯤ ꯉꯁꯥꯏ ꯀꯩꯅꯣꯁꯦ, ꯁꯣꯂꯥꯔ ꯏꯅꯔꯖꯤꯒꯨꯝꯕ, ꯑꯗꯒꯤ ꯏꯂꯦꯛꯇ꯭ꯔꯤꯛ ꯀꯥꯔ ꯀꯥꯏꯅ ꯍꯧꯖꯤꯛ ꯃꯤ ꯇꯧꯅ, ꯆꯥꯏꯅꯥ ꯍꯧꯖꯤꯛ ꯄꯥꯏꯈꯤꯗꯧꯔꯦꯀꯣ, ꯏꯂꯦꯛꯇ꯭ꯔꯤꯛ ꯀꯥꯔ, ꯑꯗꯒꯤ ꯁꯣꯂꯥꯔ ꯀꯥꯔ ꯀꯥꯏꯅ ꯇꯧꯔꯤꯁꯦ꯫ ꯁꯨꯃꯥꯏꯅ ꯇꯧꯕ ꯃꯇꯝꯗ ꯑꯩꯈꯣꯏ ꯁꯤ ꯃꯅꯤꯄꯨꯔꯗ ꯂꯩꯕ ꯑꯩꯈꯣꯏ ꯁꯦ ꯐꯣꯔ ꯑꯦꯛꯖꯥꯝꯄꯜ, ꯇꯨꯡꯒꯤ ꯋꯥꯅꯤꯀꯣ, ꯍꯧꯖꯤꯛ ꯂꯩꯔꯤꯕ ꯑꯩꯈꯣꯏꯒꯤ ꯄꯦꯇ꯭ꯔꯣꯜ ꯀꯣꯏꯂꯥ ꯁꯤꯖꯤꯟꯅꯔꯤꯕꯁꯤ, ꯗꯤꯖꯦꯜ ꯁꯤꯖꯤꯟꯅꯔꯤꯕꯁꯤ ꯑꯩꯈꯣꯏꯅ ꯁꯣꯂꯥꯔ ꯑꯣꯟꯊꯣꯛꯄ ꯃꯇꯝꯗ ꯑꯣꯟꯕ ꯉꯝꯃꯦꯅ ꯈꯜꯂꯁꯦꯕ, ꯁꯦ ꯐꯣꯔ ꯑꯦꯛꯖꯥꯝꯄꯜ, ꯅꯠꯇ꯭ꯔꯒ ꯏꯂꯦꯛꯇ꯭ꯔꯤꯛ ꯑꯣꯟꯊꯣꯛꯄ ꯉꯝꯃꯦ ꯍꯥꯏꯇꯥꯔꯗꯤ ꯐꯅꯌꯥꯝ ꯁꯦꯞ ꯇꯧꯅꯦꯕ꯫ ꯑꯗꯩ ꯈꯣꯡꯅ ꯒꯥꯔꯤ ꯊꯧꯕ ꯔꯤꯛꯁꯣꯒꯨꯝꯕꯁꯦ꯫ ꯑꯗꯒꯤ ꯔꯤꯛꯁꯣ ꯊꯧꯕꯒꯤ ꯍꯦꯕꯤꯠ, ꯑꯇꯩ ꯑꯗꯒꯤ ꯁꯥꯏꯀꯜ ꯊꯧꯕꯒꯤ ꯌꯥꯝ ꯍꯦꯕꯤꯠ, ꯄ꯭ꯔꯣꯃꯣꯠ ꯇꯧꯈꯠꯂꯛꯑꯦꯕ ꯁꯦ, ꯑꯇꯩ ꯁꯤꯒꯨꯝꯕꯁꯤ꯫ ꯏꯚꯟ ꯈꯣꯡ ꯆꯠꯄꯒꯤ꯫ ꯈꯣꯡ ꯆꯠꯄꯒꯤ꯫ ꯋꯥꯀꯤꯡ ꯖꯣꯟ ꯊꯝꯕ ꯃꯊꯧ ꯇꯥꯔꯦ꯫ ꯍꯛꯆꯥꯡꯁꯨ ꯐꯒꯠꯄ, ꯑꯗꯨꯒ ꯂꯣꯏꯅꯅ ꯏꯟꯚꯥꯏꯔꯟꯃꯦꯟꯠꯁꯨ ꯀꯟꯕ, ꯁꯤꯒꯨꯝꯕꯒꯤ ꯑꯩꯈꯣꯏꯒꯤ ꯑꯦꯄ꯭ꯔꯣꯆꯁꯦ, ꯁꯤꯗ ꯑꯩꯈꯣꯏꯅ ꯈꯔ ꯍꯦꯟꯅ ꯒ꯭ꯌꯥꯟ ꯇꯥꯃꯤꯟꯅꯕ ꯍꯥꯏꯇꯥꯔꯦ꯫ ꯑꯣꯀꯦ꯫ ꯃꯁꯤ ꯒ꯭ꯌꯥꯟ ꯇꯥꯃꯤꯟꯅꯕ ꯃꯊꯧ ꯇꯥꯔꯦ꯫ ꯍꯧꯖꯤꯛ ꯏꯁꯨꯁꯤ ꯌꯥꯝꯅ ꯑꯂꯥꯔꯃꯤꯡ ꯁꯤꯆꯨꯋꯦꯁꯟ ꯌꯧꯔꯛꯇꯅ ꯍꯟꯗꯛꯇꯤ ꯂꯩꯕꯥꯛ 195ꯅ ꯚꯣꯂꯨꯟꯇꯔꯤꯂꯤ, ꯄꯣꯂꯤꯇꯤꯛꯁ ꯌꯥꯎꯗꯕꯤꯗ ꯚꯣꯂꯨꯟꯇꯔꯤꯂꯤ ꯌꯥꯅꯈ꯭ꯔꯕꯅꯤ꯫ ꯕꯥꯏ 2100 ꯑꯩꯈꯣꯏꯒꯤ ꯃꯥꯂꯦꯝꯒꯤ ꯑꯣꯏꯕ ꯇꯦꯝꯄꯔꯦꯆꯔꯁꯤ 2 ꯗꯤꯒ꯭ꯔꯤ ꯁꯦꯜꯁꯤꯌꯁ ꯗ꯭ꯔꯣꯞ ꯇꯧꯍꯟꯗꯣꯏꯅꯤ꯫ ꯃꯈꯥ ꯇꯥꯅ ꯏꯚꯟ 1.5 ꯗꯤꯒ꯭ꯔꯤ ꯁꯦꯜꯁꯤꯌꯁ ꯐꯥꯎꯕ ꯑꯩꯈꯣꯏꯒꯤ ꯄ꯭ꯔꯤ ꯏꯟꯗꯁꯇ꯭ꯔꯤꯌꯦꯜ ꯑꯦꯔꯥ, ꯏꯟꯗꯁꯇ꯭ꯔꯤ ꯂꯥꯛꯇ꯭ꯔꯤꯉꯩꯒꯤ ꯃꯃꯥꯡꯒꯤ ꯇꯦꯝꯄꯔꯦꯆꯔ ꯂꯦꯚꯦꯜꯗꯣ ꯑꯗꯨꯗꯤ ꯍꯦꯟꯅ ꯏꯪꯊꯟꯕꯒꯤ ꯋꯥꯐꯝ ꯐꯥꯎ ꯈꯟꯅꯔꯤ꯫ ꯑꯗꯨꯕꯨ ꯃꯇꯥꯡ ꯁ꯭ꯋꯥꯏꯁꯤꯗ ꯑꯣꯖꯥꯅꯁꯨ ꯉꯁꯥꯏ ꯇꯥꯛꯄꯤꯕ ꯎ ꯊꯥꯕ ꯌꯥꯝ ꯃꯊꯧ ꯇꯥꯏ ꯍꯥꯏꯕꯅꯤ꯫ ꯑꯗꯨ ꯃꯇꯥꯡꯁꯤꯗ ꯍꯥꯏꯅꯕ ꯑꯃ ꯂꯩ, ꯎ ꯊꯥꯕꯒꯤ ꯈ꯭ꯋꯥꯏꯗꯒꯤ ꯔꯥꯏꯠ ꯇꯥꯏꯝꯁꯤ ꯆꯍꯤ 20ꯒꯤ ꯃꯃꯥꯡꯗꯅꯤ꯫ ꯑꯗꯨꯕꯨ ꯑꯃꯨꯛ ꯊꯥꯕ ꯌꯥꯕꯒꯤ ꯔꯥꯏꯠ ꯇꯥꯏꯝꯁꯤꯅ ꯍꯧꯖꯤꯛꯅꯤ ꯍꯥꯏꯔꯤ꯫ ꯑꯗꯨꯅ ꯍꯧꯖꯤꯛ ꯎ ꯑꯃ ꯊꯥꯖꯤꯟꯕꯤꯕ ꯌꯥꯔꯦ꯫ ꯎ ꯑꯅꯤ ꯊꯥꯔꯒꯅ ꯍꯦꯟꯅ ꯐꯔꯦ꯫ ꯑꯣꯟ that note, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯔꯥꯖꯃꯣꯍꯟ ꯑꯃꯗꯤ ꯑꯣꯖꯥ ꯙꯔꯃꯦꯟ ꯂꯦꯡꯕꯤꯔꯛꯇꯨꯅ ꯊꯧꯔꯝꯁꯤ ꯃꯄꯨꯡ ꯐꯥꯍꯟꯕꯒꯤꯗꯃꯛꯇ ꯑꯣꯖꯥ ꯑꯅꯤꯕꯨ ꯊꯥꯒꯠꯆꯕ ꯐꯣꯡꯗꯣꯛꯆꯔꯤ꯫ Appreciate your joining. Thank you, Raj. ꯃꯁꯤꯅ ꯉꯁꯤꯒꯤ ꯃꯅꯨꯡ ꯍꯨꯠꯅꯒꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏꯒꯤ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time, next time at prime time. Have a good night.